ꯁꯣꯝꯗꯅ ꯗꯤꯂꯤꯞꯅ, "ꯑꯃꯨꯛꯁꯨ ꯂꯥꯛꯍꯧꯔꯤ꯫ ꯅꯪꯕꯨ ꯎꯅꯔꯒ ꯋꯥꯔꯤ ꯁꯥꯟꯅꯅꯤꯡꯉꯦ ꯍꯥꯏ꯫ ꯑꯩ ꯑꯣꯏꯅ ꯏꯀꯥꯏꯔꯝꯅꯦ ꯃꯥꯏ ꯃꯑꯣꯡꯁꯤꯗ꯫ ꯊꯤꯀꯥꯁꯤꯗ ꯂꯣꯏꯁꯤꯜꯂꯗꯤ ꯋꯥꯏ ꯁꯪꯉꯗꯧꯅꯤ꯫ ꯔꯤꯝꯁ ꯀꯧꯕꯇꯅꯦ ꯑꯩ ꯊꯤꯀꯥ ꯃꯐꯝ ꯂꯧꯖꯔꯔꯣꯏ꯫ ꯃꯤꯅ ꯃꯤꯠ ꯅꯥꯔꯝꯃꯅꯤ꯫" ꯃꯟꯖꯨꯅ, "ꯑꯁ, ꯀꯩꯅꯣ ꯃꯥꯏ ꯋꯥꯈꯜꯁꯤꯕꯣ? ꯊꯤꯅ ꯉꯥꯡꯉꯦ, ꯑꯉꯥꯡ ꯃꯆꯥ ꯁꯥꯗꯅ ꯀꯞꯄꯛꯀꯅꯤ꯫ ꯃꯤꯃꯥꯡ ꯇꯨꯃꯥꯡꯁꯨ ꯅꯥꯏꯔꯣꯏ꯫ ꯁꯥꯎꯅ ꯉꯥꯡꯉꯨꯔꯦ꯫ ꯃꯁꯥꯗ ꯌꯥꯎꯕ ꯂꯣꯏꯅꯔꯛꯄ ꯄꯣꯠ ꯆꯩꯗ ꯃꯇꯣꯝꯇ ꯇꯥꯏꯅꯖꯩ꯫ ꯑꯩꯅ ꯋꯥ ꯉꯥꯡꯉꯨꯗ꯭ꯔꯦ, ꯃꯥꯅ ꯑꯣꯏꯅ ꯁꯥꯎꯒꯠꯂꯛꯀꯅꯤ꯫ ꯑꯩꯁꯨ ꯊꯦꯝꯕ ꯌꯥꯕ ꯊꯦꯝꯃꯤ, ꯍꯥꯏꯕ ꯌꯥꯕ ꯍꯥꯏꯔꯦ꯫ ꯑꯗꯣ ꯉꯁꯤꯗꯤ ꯌꯥꯗꯧ ꯃꯥꯟꯗꯦ꯫ ꯉꯔꯥꯡꯁꯨ ꯁꯥꯎꯗꯅ ꯐꯣꯟ ꯊꯨꯒꯥꯏꯅ ꯍꯥꯏꯔꯦ꯫ ꯁꯤꯝꯁꯨ ꯊꯨꯗꯦꯛꯈ꯭ꯔ ꯃꯥꯜꯂꯦ꯫" "ꯑꯗꯨꯅ ꯑꯃꯨꯛ ꯀꯩꯒꯤꯅꯣ ꯃꯥꯗꯤ? ꯑꯁ, ꯐꯖꯅ ꯆꯥꯛꯄ ꯍꯦꯜꯂꯝꯃꯦꯅ꯫ ꯐꯤꯜꯝꯒꯤ ꯄ꯭ꯔꯗ꯭ꯌꯨꯁꯔꯒ ꯈꯪꯅꯕ ꯂꯩꯔꯗꯤ, ꯃꯔꯛꯇ ꯐꯣꯟ ꯊꯨꯒꯥꯏꯕꯒꯤ ꯁꯣꯠ ꯅꯝꯗꯧ ꯂꯩꯔꯗꯤꯅꯦ, ꯃꯥꯒꯤ ꯑꯀꯥꯏꯕ ꯃꯌꯥꯝꯗꯣ ꯂꯧꯕ ꯌꯥꯅꯤ ꯈꯔ ꯍꯥꯏꯌꯨ꯫" "ꯍꯣꯏꯅꯦ, ꯍꯥꯏꯒꯦꯅꯦ꯫ ꯁꯤꯅ ꯋꯥꯐꯝ ꯑꯃ ꯑꯣꯏꯈ꯭ꯔꯦ꯫ ꯅꯪꯕꯨ ꯍꯧꯖꯤꯛꯄꯨ ꯀꯩ ꯈꯜꯂꯤꯒꯦ? ꯃꯥꯗꯤ ꯀꯦꯟꯇꯤꯟꯗ ꯅꯪꯕꯨ ꯉꯥꯏꯗꯨꯅ ꯂꯩꯍꯧꯔꯦ꯫ ꯎꯅꯗ꯭ꯔꯗꯤ ꯍꯜꯂꯣꯏꯅꯁꯨ ꯍꯥꯏꯍꯧꯋꯦ꯫" "ꯑꯁ, ꯃꯥꯒꯤ ꯃꯑꯣꯡꯁꯤꯗꯅꯦ ꯑꯩꯅ ꯌꯥꯝ ꯍꯩꯅꯗ꯭ꯔꯤꯕ꯫" "ꯍꯩꯅꯗ꯭ꯔꯁꯨ ꯀꯩꯗꯤ ꯎꯄꯥꯏ ꯂꯩ? ꯅꯈꯣꯏꯅꯤ ꯃꯇꯝ ꯑꯃꯗ ꯌꯥꯝ ꯅꯨꯡꯁꯤꯅꯈꯤꯗꯥꯏ? ꯑꯗꯨꯅꯤ꯫ ꯈꯜꯂꯒ ꯊꯣꯛꯂꯛꯑꯒ ꯎꯅꯔꯨ ꯂꯥꯛꯑꯣ꯫ ꯅꯪꯁꯨ ꯑꯌꯥꯕꯤꯅꯤꯍꯦ꯫ ꯑꯇꯣꯞꯄꯒ ꯀꯣꯛ ꯍꯦꯛꯇ ꯋꯥꯔꯣꯏꯄꯣꯠ ꯄꯨꯊꯣꯛꯑꯝꯃꯤ꯫ ꯃꯤꯒꯤ ꯊꯃꯣꯏꯗ ꯑꯦꯇꯣꯝ ꯕꯣꯝ ꯊꯥꯗꯁꯜꯂꯝꯃꯒ꯫ ꯑꯗꯨꯅꯗꯤ ꯀꯥꯏ ꯐꯔꯅꯤ?" "ꯃꯥꯒꯤ ꯍꯧꯅꯕꯤꯗꯣ ꯑꯃꯨꯛ ꯇꯧꯔꯛꯑꯗꯤ?" "ꯅꯪ ꯆꯠꯂꯣ꯫ ꯃꯤꯅꯠ 5-10 ꯐꯝꯃꯤꯟꯅꯔꯨꯔꯣ꯫ ꯋꯥꯔꯤꯁꯨ ꯁꯥꯟꯅꯔꯣ, ꯁꯥꯎꯅꯗꯕꯤꯗ꯫ ꯑꯩ ꯃꯔꯛꯇꯅꯦ ꯃꯈꯣꯏ ꯄꯥꯕꯨꯡꯗ ꯀꯣꯜ ꯇꯧꯕꯤꯔꯒꯦ꯫ ꯃꯥ ꯂꯧꯕ ꯂꯥꯛꯆꯔꯁꯅꯤ꯫ ꯑꯗꯨ ꯑꯣꯏꯔꯗꯤ ꯃꯥꯁꯨ ꯑꯗꯨꯝ ꯀꯤꯕꯅ ꯑꯗꯨꯝ ꯍꯟꯖꯈ꯭ꯔꯅꯤ꯫" "ꯑꯗꯨꯛ ꯆꯥꯎꯔꯕ, ꯁꯦꯟꯅꯗ꯭ꯔꯁꯨ ꯌꯥꯔꯕ ꯃꯥꯅꯅꯦ, ꯃꯄꯥꯅ ꯑꯗꯨꯝ ꯐꯨꯏ ꯀꯥꯏꯅ ꯃꯤꯅ ꯇꯝꯃꯛꯄꯗꯣ ꯑꯩ ꯑꯣꯏꯅ ꯏꯀꯥꯏꯗ꯫ ꯍꯥꯟꯅ ꯁꯨꯃꯥꯏꯅ ꯇꯧꯔꯝꯃꯦ ꯈꯪꯉꯗꯤ ꯑꯩ ꯀꯧꯅꯔꯝꯃꯣꯏꯗꯕꯅꯤ꯫ ꯃꯇꯝꯗꯨꯗꯤ ꯂꯥꯏꯔꯤꯛꯁꯨ ꯍꯩꯈꯤ, ꯇꯣꯉꯥꯟꯅ ꯑꯇꯣꯞꯄ ꯂꯝꯗꯁꯨ ꯂꯩꯅꯩ꯫ ꯑꯗꯨꯅ ꯃꯥꯒꯤ ꯃꯒꯨꯟ ꯈꯪꯗꯕꯅꯤ꯫ ꯊꯕꯛ ꯍꯦꯛ ꯇꯧꯕꯗꯩꯅꯤ ꯃꯥꯅ ꯑꯩꯕꯨ ꯑꯣꯠꯄ ꯍꯧꯔꯛꯏꯁꯦ꯫ ꯑꯩ ꯆꯣꯞꯄ ꯌꯥꯕ ꯆꯣꯞꯈ꯭ꯔꯦ꯫" "ꯐꯔꯦꯁꯦ, ꯑꯗꯨ ꯂꯣꯏ ꯇꯣꯛꯑꯣ꯫ ꯅꯪ ꯃꯥ ꯎꯅꯕꯤꯔꯨ ꯂꯥꯛꯑꯣ꯫ ꯑꯩꯁꯨ ꯂꯥꯞꯇꯛꯅ ꯌꯦꯡꯉꯛꯀꯦ꯫ ꯃꯈꯣꯏ ꯄꯥꯕꯨꯡꯗꯁꯨ ꯍꯥꯏꯕꯤꯈ꯭ꯔꯒꯦ꯫ ꯀꯩꯁꯨ ꯇꯧꯔꯣꯏꯁꯦ, ꯀꯩꯝꯇ ꯈꯟꯖꯤꯟꯒꯅꯨ꯫" "ꯐꯔꯦ, ꯉꯁꯤꯗꯤ ꯑꯩ ꯎꯅꯔꯒꯦ, ꯅꯪꯒꯤ ꯃꯥꯏ ꯌꯦꯡꯉꯒ꯫ ꯑꯗꯣ ꯃꯇꯨꯡꯗꯗꯤꯅꯦ, ꯑꯃꯨꯛ ꯍꯟꯅ ꯎꯅꯕꯩ ꯋꯥ ꯄꯜꯂꯛꯀꯅꯨꯀꯣ꯫" "ꯍꯣꯏꯕ, ꯄꯜꯂꯛꯑꯔꯣꯏ꯫" ꯅꯨꯄꯤꯗꯨ ꯆꯠꯈꯤꯕꯒ ꯗꯤꯂꯤꯞꯇꯨ ꯃꯊꯟꯇ ꯁꯣꯟꯖꯩ꯫ "ꯉꯝꯗꯤ ꯉꯝꯃꯤꯍꯦ, ꯀꯔꯤ ꯅꯨꯄꯤꯅꯣ ꯈꯪꯗꯦ꯫ ꯃꯥꯒꯤ ꯃꯤꯆꯪ ꯆꯪꯕ ꯁꯥꯔꯒ ꯑꯩꯒꯤ ꯃꯔꯨꯞꯁꯦ ꯅꯨꯡꯁꯤꯗꯕꯩ ꯃꯑꯣꯡꯗ ꯋꯥ ꯉꯥꯡꯉꯗꯤ ꯍꯔꯥꯎꯔꯤꯔꯥ ꯀꯩꯅꯣꯝ ꯇꯧꯔꯤ꯫ ꯃꯀꯣꯛ ꯆꯥꯛꯏꯗꯤ ꯃꯥꯕꯨ ꯑꯣꯏꯔꯝꯒꯅꯤꯅꯦ꯫" ꯔꯤꯝꯁꯇ ꯍꯟꯖꯤꯟ ꯍꯟꯖꯤꯟ ꯊꯤꯀꯥ ꯂꯧꯒꯦ꯫ ꯅꯪꯁꯨ ꯑꯣꯠꯍꯟꯒꯦ꯫ ꯃꯥꯅ ꯅꯪꯁꯨ ꯑꯣꯠꯂꯤ꯫ ꯑꯁꯤꯒꯨꯝꯕ ꯅꯨꯄꯤꯁꯦ ꯑꯩꯉꯣꯟꯗꯗꯗꯤ ꯊꯦꯡꯅꯖꯔꯔꯣꯏꯀꯣ꯫" ꯃꯉꯛꯇꯨ ꯊꯥꯡꯒꯠꯂꯒ ꯑꯃꯨꯛ ꯌꯦꯡꯉꯤ꯫ "ꯑꯥꯏ, ꯐꯝꯃꯤꯟꯅꯩꯅꯤ ꯀꯥꯏꯅ ꯈꯨꯄꯛꯇꯗꯤ꯫ ꯑꯩ ꯃꯔꯨꯞꯁꯦ ꯀꯝꯃ꯭ꯌꯨꯅꯤꯀꯦꯕꯜ ꯗꯤꯖꯤꯁ ꯄꯛꯄꯗꯣ ꯉꯥꯏꯔꯦ꯫ ꯃꯀꯣꯛꯇ ꯀꯣꯛ ꯍꯦꯛ ꯍꯠꯂꯨꯅꯤ ꯆꯪꯁꯤꯜꯂꯒ꯫ ꯅꯨꯄꯤ ꯀꯧꯕꯗ ꯊꯤꯖꯔꯔꯣꯏꯍꯦ꯫ ꯑꯁꯤꯒꯨꯝꯕꯁꯦ ꯑꯩ ꯄꯥꯝꯖꯗꯦ꯫ ꯃꯇꯨꯡꯗ ꯊꯥꯖꯕ ꯑꯃꯨꯛ ꯃꯥꯡꯈꯤꯅꯤ꯫ ꯄꯥꯕꯨꯡꯕꯨꯗꯤ ꯀꯧꯕꯤꯔꯒꯦ꯫ ꯉꯁꯤꯒꯤꯁꯤꯒꯨꯝ ꯑꯃꯨꯛꯀꯁꯨ ꯎꯅꯍꯟꯒꯦꯕ ꯃꯊꯪꯗ꯫ ꯃꯁꯤꯗ ꯋꯥꯍꯟꯒꯦ꯫ ꯅꯨꯄꯤꯁꯨꯅꯦ, ꯃꯉꯣꯟꯗꯩ ꯍꯦꯟꯅ ꯐꯖꯕ ꯑꯃ ꯂꯧꯍꯟꯒꯦ ꯑꯩ ꯃꯔꯨꯞꯁꯦ꯫" ꯃꯩꯔꯥꯕꯗꯣ ꯉꯔꯥꯡꯇ ꯃꯥ ꯑꯃꯨꯛ ꯍꯟꯅ ꯌꯦꯡꯂꯔꯣꯏ ꯈꯟꯖꯈꯤꯕꯅꯤ꯫ ꯉꯁꯤꯅ ꯎꯅꯤꯡꯕꯅ ꯂꯥꯡꯇꯛꯅꯕꯅ ꯃꯩꯔꯥꯕꯗꯣ ꯃꯟꯖꯨꯒꯤ ꯃꯅꯥꯛꯇ ꯑꯃꯨꯛ ꯂꯥꯛꯄꯅꯤ꯫ ꯏꯀꯥꯏ ꯈꯪꯗꯕꯒꯨꯝ ꯗꯤꯂꯤꯞꯅ ꯊꯦꯝꯂꯛꯄꯅ ꯃꯟꯖꯨꯗꯣ ꯉꯁꯤꯗꯤ ꯃꯩꯔꯥꯕꯒꯤ ꯃꯅꯥꯛꯇ ꯂꯦꯡꯗꯅ ꯐꯝꯃꯤ꯫ ꯃꯤꯅꯠ 5ꯃꯨꯛ ꯋꯥꯍꯩ ꯑꯃꯠꯇ ꯍꯥꯏꯗꯅ ꯇꯨꯃꯤꯟꯅ ꯐꯝꯗꯨꯅ ꯂꯩꯔꯤ꯫ ꯃꯟꯖꯨꯗꯤ ꯆꯠꯅꯤꯡꯕꯒꯤ ꯃꯑꯣꯡꯗ ꯋꯥ ꯍꯧꯗꯣꯔꯛꯏ꯫ "ꯁꯨꯃꯥꯏꯅ ꯇꯣꯏꯅ ꯂꯥꯛꯄꯁꯦ ꯇꯧꯕꯤꯒꯅꯣꯅ ꯀꯌꯥꯔꯛ ꯍꯥꯏꯖꯈ꯭ꯔꯕꯅꯤ꯫ ꯑꯩꯅꯁꯨ ꯍꯥꯏꯖꯈ꯭ꯔꯕꯅꯤ꯫ ꯅꯨꯄꯥ ꯃꯌꯨꯝꯒꯤ ꯃꯤꯅꯒ ꯎꯔꯗꯤ ꯌꯥꯝ ꯂꯥꯟꯅꯁꯨ ꯈꯟꯈꯤꯅꯤ꯫" "ꯀꯩꯅꯣ ꯍꯥꯏꯅꯤꯡꯉꯤꯗꯣ? ꯁꯠ ꯁꯠ ꯍꯥꯏꯔꯛꯑꯣ꯫" "ꯅꯪꯒꯤ ꯐꯣꯇꯣ ꯑꯝꯇ ꯅꯝꯖꯒꯦ, ꯌꯥꯒꯗ꯭ꯔꯥ?" "ꯉꯁꯤꯁꯨ ꯐꯣꯟ ꯑꯍꯟꯕ ꯂꯩꯕꯒꯤꯔꯣ?" "ꯍꯣꯏ, ꯂꯩꯔꯨꯔꯦ꯫ ꯉꯔꯥꯡꯗꯣ ꯁꯥꯎꯅꯤꯡꯗꯅ ꯊꯨꯒꯥꯏꯈꯤꯕ꯫ ꯈꯪꯍꯧꯗꯦ꯫ ꯐꯣꯟ ꯑꯍꯟꯕ ꯄꯥꯏꯕꯁꯦ ꯑꯍꯥꯟꯕꯒꯤ ꯐꯣꯇꯣꯗꯤ ꯅꯪ ꯅꯠꯇ꯭ꯔꯗꯤ ꯑꯩ ꯅꯝꯃꯨꯕ ꯄꯥꯝꯗꯕ꯫" "ꯐꯣꯟꯗꯣ ꯄꯥꯏꯕꯒ ꯍꯩꯖꯕ꯭ꯔꯣ?" ꯃꯩꯔꯥꯕ ꯏꯀꯥꯏꯅ, "ꯍꯩꯅꯤ, ꯀꯩꯒꯤ ꯍꯩꯔꯣꯏꯗꯣꯏꯅꯣ? ꯍꯥꯟꯅꯒꯤꯗꯨꯒ ꯀꯩꯁꯨ ꯈꯦꯠꯅꯕ ꯂꯩꯕ ꯅꯠꯇꯦ꯫ ꯅꯪ ꯁꯥꯎꯅꯨꯀꯣ, ꯑꯩ ꯐꯣꯇꯣ ꯑꯝꯇꯪꯗꯤ ꯅꯝꯖꯒꯦꯕ꯫ ꯌꯥꯅꯤꯡꯗ꯭ꯔꯁꯨ ꯅꯛꯆꯤꯞꯇ ꯑꯣꯏꯅ ꯅꯝꯃꯁꯨ ꯑꯩ ꯅꯝꯖꯒꯦ꯫" "ꯅꯝꯃꯣ ꯌꯥꯔꯦ꯫" ꯃꯩꯔꯥꯕ ꯐꯣꯇꯣ ꯅꯝꯕ ꯂꯣꯏꯕꯒ, "ꯅꯪꯅ ꯑꯁꯨꯛ ꯊꯨꯅ ꯋꯥꯈꯜ ꯍꯣꯡꯈ꯭ꯔꯤꯁꯦ ꯑꯩꯉꯣꯟꯗ ꯀꯩ ꯄꯦꯟꯗꯕ ꯂꯩꯕꯒꯤꯅꯣ? ꯅꯪꯅ ꯅꯨꯡꯉꯥꯏꯔꯣꯏꯗꯕ ꯑꯩꯅ ꯇꯧꯈꯤꯕ ꯌꯥꯎꯔꯕꯣ? ꯃꯔꯣꯜ ꯑꯃꯗꯤ ꯍꯥꯏꯔꯝꯕ ꯌꯥꯕꯅꯤ꯫ ꯁꯦꯡꯅ, ꯑꯩ ꯏꯁꯥꯁꯦ ꯇꯧꯐꯝ ꯈꯪꯗꯦ꯫" "ꯌꯥꯝꯕꯣ, ꯃꯤ ꯌꯥꯝ ꯇꯤꯜꯂꯤ꯫ ꯑꯗꯨꯃꯥꯏꯅ ꯀꯞꯀꯅꯨ꯫ ꯂꯥꯟꯅ ꯑꯃꯨꯛ ꯈꯟꯈꯤꯅꯤ ꯀꯩꯁꯨ ꯅꯠꯇꯕꯗ꯫" "ꯃꯤꯒꯤꯗꯃꯛ ꯑꯩ ꯍꯤꯡꯈꯤꯕ ꯅꯠꯇꯦ꯫ ꯅꯪ ꯅꯨꯡꯁꯤꯕꯒꯤ, ꯅꯪꯒꯤ ꯑꯁꯥꯗ ꯑꯩ ꯍꯤꯡꯈꯤꯕꯅꯤ꯫ ꯅꯪꯅ ꯈꯪꯍꯧꯗꯅ ꯍꯣꯡꯈꯤꯕꯁꯦ ꯑꯩ ꯌꯥꯝ ꯋꯥꯏ꯫" "ꯑꯇꯣꯞꯄ ꯀꯅꯥꯒꯨꯝꯕꯤ ꯑꯃ ꯑꯣꯏꯅ ꯌꯦꯡꯕꯤꯅꯕ ꯇꯧꯔꯣ꯫ ꯃꯇꯝ ꯍꯦꯟꯈ꯭ꯔꯦ ꯑꯩꯈꯣꯏ ꯑꯅꯤꯒꯤꯗꯤ꯫ ꯑꯩꯅꯁꯨ ꯃꯃꯥꯍꯣꯏꯒꯤ ꯃꯊꯛꯇ ꯊꯕꯛ ꯑꯝꯇ ꯇꯧꯅꯤꯡꯗꯦ꯫" ꯑꯩꯅ ꯁꯤꯈꯤꯕꯗꯣ ꯅꯪ ꯄꯥꯝꯕ꯭ꯔꯥ? ꯑꯗꯨꯃꯥꯏ ꯍꯥꯏꯒꯅꯨ꯫ ꯑꯩ ꯀꯅꯥꯝꯇꯒꯤ ꯑꯋꯥ ꯑꯅꯥꯒꯤ ꯃꯔꯝꯗ ꯄꯥꯎ ꯑꯝꯇ ꯇꯥꯅꯤꯡꯗꯦ꯫ ꯄꯨꯟꯁꯤꯁꯦ ꯅꯨꯡꯉꯥꯏꯊꯣꯛꯅ ꯍꯤꯡꯕꯗꯨꯅꯦ ꯄꯥꯝꯃꯤꯁꯦ꯫ ꯃꯁꯤ ꯅꯠꯇꯕ ꯑꯇꯣꯞꯄ ꯑꯝꯇ ꯀꯜꯂꯛꯄ ꯐꯥꯎꯗ꯭ꯔꯦ꯫ ꯑꯗꯨꯗꯤ ꯅꯨꯡꯉꯥꯏꯊꯣꯛꯄꯁꯦ ꯀꯃꯥꯏꯅ ꯇꯧꯒꯦ? ꯑꯩꯁꯨ ꯊꯤꯔꯤꯕꯅꯤ ꯋꯥꯍꯪꯗꯨꯒꯤ ꯄꯥꯎꯈꯨꯝꯗꯣ꯫ ꯅꯨꯄꯤ ꯅꯈꯣꯏꯅ ꯑꯁꯨꯛ ꯌꯥꯝ ꯐꯠꯇ꯭ꯔꯤꯁꯦ ꯀꯩꯒꯤꯅꯣ? ꯃꯤꯕꯨ ꯑꯁꯨꯛ ꯊꯤꯅ ꯋꯥꯍꯟꯕ ꯍꯧꯅꯗꯦ꯫ ꯅꯣꯡꯃꯗꯤ ꯅꯪꯁꯨ ꯑꯩꯒꯤ ꯑꯋꯥꯕꯁꯦ ꯁꯣꯏꯗꯅ ꯈꯪꯂꯛꯈꯤꯅꯤꯀꯣ꯫ ꯍꯣꯏ, ꯈꯪꯉꯒꯦ, ꯌꯥꯔꯦ, ꯍꯟꯕꯤꯔꯣ꯫ ꯀꯩꯒꯤ ꯍꯟꯕ? ꯍꯥ? ꯑꯩ ꯗ꯭ꯌꯨꯇꯤ ꯃꯇꯝ ꯌꯧꯔꯦ꯫ ꯗ꯭ꯌꯨꯇꯤ, ꯗ꯭ꯌꯨꯇꯤ? ꯀꯩꯒꯤ ꯗ꯭ꯌꯨꯇꯤ? ꯑꯩꯅꯕꯨ ꯎꯅꯕ ꯂꯥꯛꯑꯕ? ꯋꯥꯔꯤ ꯑꯔꯨꯕ ꯁꯥꯟꯅꯅꯤꯡꯉꯕ? ꯅꯪꯅꯇ ꯂꯩꯊꯣꯛꯅꯕ ꯑꯁꯨꯛ ꯌꯥꯝꯅ ꯍꯣꯠꯅꯔꯤꯕꯁꯦ ꯀꯩꯒꯤꯅꯣ? ꯅꯪꯕꯨ ꯅꯨꯄꯤꯔꯣ ꯅꯨꯄꯥꯔꯣ? ꯍꯥ? ꯅꯨꯡꯒꯤ ꯊꯃꯣꯏ ꯄꯥꯟꯕ꯭ꯔꯕ? ꯑꯁ, ꯌꯥꯔꯦ꯫ ꯁꯤꯒꯨꯝꯕ ꯀꯣꯛ ꯆꯥꯛꯄꯒꯤ ꯃꯤꯃꯥꯡ ꯇꯨꯃꯥꯡ ꯅꯥꯏꯗꯕꯁꯦ ꯇꯧꯔꯛꯀꯅꯣ ꯍꯥꯏꯕꯁꯦ ꯀꯌꯥꯔꯛꯅꯣ ꯑꯩꯅ ꯍꯥꯏꯈꯤꯕꯗꯣ? ꯑꯁꯤꯁꯨ ꯁꯦꯝꯗꯣꯛꯄ ꯉꯝꯗꯕ ꯅꯪꯅ ꯅꯨꯡꯇꯤꯒꯤ ꯑꯩ ꯎꯅꯅꯕ ꯁꯤꯜꯂꯤꯕꯗꯣ ꯀꯩꯒꯤꯅꯣ? ꯁꯥꯎꯅꯤꯡꯕ ꯍꯦꯟꯃꯟꯕꯅ ꯃꯈꯣꯏ ꯑꯅꯤꯒꯤ ꯊꯛꯅꯕꯒꯤꯅꯦ ꯍꯥꯏꯗꯨꯅ ꯑꯣꯔꯗꯔ ꯇꯧꯈꯤꯕ ꯀꯣꯐꯤ ꯑꯅꯤꯗꯨ ꯃꯐꯝꯗꯨꯗ ꯍꯩꯗꯣꯛꯄꯒ ꯅꯠꯇꯦ, ꯈꯪꯊꯥ ꯊꯥꯗꯩ ꯁꯥꯐꯨ ꯑꯃꯒ ꯂꯣꯏꯅꯅ꯫ ꯑꯗꯨꯝꯅ ꯊꯥꯗꯕꯗ ꯃꯟꯖꯨꯗꯁꯨ ꯑꯁꯥꯕꯗꯣ ꯈꯔ ꯆꯣꯡꯈꯤꯕ ꯃꯥꯜꯂꯤ꯫ ꯁꯥꯎꯅꯤꯡꯕꯅ ꯃꯩꯔꯥꯕꯅ ꯃꯥꯒꯤ ꯂꯩꯗ ꯉꯥꯏꯔꯤꯕ ꯐꯣꯟꯗꯨꯁꯨ ꯑꯃꯨꯛ ꯊꯨꯒꯥꯏ꯫ ꯑꯗꯨꯒ ꯈꯣꯟ ꯀꯜꯂꯞꯅ, "ꯍꯦ ꯋꯥꯔꯛꯇꯕꯤ, ꯅꯪꯒꯤ ꯐꯣꯇꯣ ꯑꯩꯅ ꯀꯩꯒꯤ ꯍꯥꯞꯇꯣꯏꯅꯣ? ꯅꯪꯒꯨꯝꯕ ꯂꯩꯔꯝꯕꯗꯒꯤ ꯑꯩꯁꯦ ꯑꯋꯥꯕꯗ ꯑꯋꯥꯕ ꯍꯥꯞꯂꯒ ꯂꯩꯔꯕꯅꯤ꯫ ꯅꯪ ꯌꯥꯝ ꯐꯠꯇꯕ ꯅꯨꯄꯤꯅꯤ꯫" ꯇꯤꯜꯂꯝꯕ ꯃꯤ ꯃꯌꯥꯝꯁꯨ ꯆꯦꯟꯁꯤꯜꯂꯛꯏ ꯃꯈꯣꯏꯒꯤ ꯃꯥꯏꯀꯩꯗ, ꯈꯥꯝꯗꯣꯛꯅꯕꯁꯨ ꯍꯣꯠꯅꯩ꯫ ꯏꯀꯥꯏꯕꯣꯏ ꯀꯩꯕꯣꯏ ꯃꯟꯖꯨꯗꯤ ꯃꯤꯠꯂꯨ ꯄꯤꯔꯥꯡ ꯁꯤꯟꯊꯔꯛꯂꯤ ꯃꯌꯥꯝ ꯆꯪꯗꯅ꯫ ꯃꯩꯔꯥꯕꯕꯨ ꯆꯨꯝꯃꯤ ꯂꯥꯜꯂꯤ ꯎꯗꯈꯩ ꯈꯨꯠ ꯊꯥꯕ ꯍꯧꯔꯛꯏ꯫ ꯃꯩꯔꯥꯕꯁꯨ ꯃꯆꯤꯡ ꯂꯥꯛꯇꯅ ꯊꯥꯔꯛ ꯊꯥꯔꯛꯄ ꯃꯤ ꯃꯌꯥꯝꯗꯨ ꯈꯨꯠ ꯍꯟꯗꯨꯅ ꯐꯨꯕ ꯍꯧꯏ꯫ "ꯀꯩꯅꯣ? ꯀꯩꯅꯣ ꯇꯧꯏꯁꯤꯕꯣ, ꯑꯥꯔ ꯀꯦ?" ꯗꯤꯂꯤꯞꯅ ꯆꯪꯁꯤꯜꯂꯛꯄꯅꯤ꯫ ꯃꯟꯖꯨ ꯁꯥꯎꯅ, "ꯃꯇꯨꯡꯗ ꯃꯥꯒ ꯑꯩꯒ ꯑꯃꯨꯛ ꯍꯟꯅ ꯎꯅꯧ ꯍꯥꯏꯔꯛꯑꯗꯤ ꯑꯩꯕꯨ ꯐꯠꯇꯦ ꯍꯥꯏꯒꯅꯨ꯫" ꯗꯤꯂꯤꯞ ꯃꯥꯒꯤ ꯋꯥꯒ ꯇꯥꯗꯦ꯫ "ꯑꯥꯔ ꯀꯦ, ꯁꯦ, ꯇꯣꯛꯑꯣꯃꯤ꯫ ꯑꯗꯨꯃꯥꯏꯅ ꯇꯧꯕ ꯍꯧꯅꯕ꯭ꯔꯣ? ꯋꯥ ꯊꯣꯛꯅꯕ ꯇꯥꯔꯦ, ꯁꯦꯕ ꯇꯣꯛꯑꯣꯃꯤ ꯅꯪꯕꯣ꯫ ꯁꯦ, ꯐꯥꯊꯧꯑꯣꯕ꯫ ꯀꯩꯅꯣ ꯅꯪ ꯄꯥꯝꯃꯤꯁꯦ ꯍꯥꯏꯌꯣꯕ꯫" "ꯌꯥꯔꯦ, ꯃꯥ ꯂꯣꯏꯅꯔꯕꯅꯤ꯫ ꯋꯥꯍꯩ ꯈꯨꯗꯤꯡꯒꯤ ꯀꯣꯛ ꯆꯥꯛꯄ, ꯀꯣꯛ ꯆꯥꯛꯄ꯫ ꯃꯥꯗꯤ ꯆꯥꯛꯇꯕ꯭ꯔꯣ? ꯍꯥ? ꯑꯩ ꯀꯣꯛ ꯆꯥꯛꯑꯦꯅ ꯏꯔꯥꯜ ꯁꯤꯔꯒ ꯃꯋꯥ ꯑꯃꯒ ꯋꯥꯔꯣꯏ ꯄꯣꯠ ꯄꯨꯈꯤꯕ ꯅꯠꯇ꯭ꯔꯣ? ꯃꯁꯤ ꯅꯨꯄꯤꯁꯦ ꯋꯥꯔꯛꯇꯕꯤꯅꯦ꯫" "ꯍꯣꯏꯕꯁꯦ, ꯇꯞꯊꯔꯣꯁꯦ꯫ ꯑꯗꯨꯃꯥꯏꯅ ꯇꯧꯅꯣꯕ꯫" "ꯀꯃꯥꯏ ꯍꯧꯔꯛꯏꯅꯣ? ꯅꯈꯣꯏ ꯑꯅꯤꯕꯨ ꯑꯗꯨꯛ ꯐꯖꯅ ꯋꯥꯔꯤꯗꯤ ꯁꯥꯟꯅꯕꯒꯨꯝ ꯇꯧꯏ꯫ ꯅꯪꯁꯨ ꯃꯥꯏ ꯃꯑꯣꯡꯗꯣ ꯁꯥꯎꯕꯕꯨꯗꯤ ꯁꯥꯎꯅꯤꯡꯉꯝꯅꯤ꯫ ꯑꯗꯨ ꯑꯣꯏꯔꯁꯨ ꯃꯤꯃꯥꯡ ꯇꯨꯃꯥꯡ ꯍꯥꯏꯕ ꯑꯃꯁꯨ ꯂꯩ꯫ ꯈꯤꯇꯪ ꯈꯟꯊꯧ ꯌꯥꯗ꯭ꯔꯣ?" "ꯈꯟꯊꯕꯒ ꯅꯪꯗꯦ꯫ ꯀꯣꯆꯤ ꯀꯣꯠꯄ ꯋꯥꯉꯥꯡ ꯉꯥꯛꯇ ꯉꯥꯡꯉꯤ꯫ ꯑꯗꯨꯒ ꯑꯩꯕꯨꯁꯨ ꯀꯣꯛꯆꯥꯛ ꯍꯥꯏꯅ ꯀꯧꯏ꯫ ꯑꯍꯥꯟꯕꯗꯗꯤ ꯑꯩ ꯀꯩꯁꯨ ꯈꯜꯂꯝꯗꯦ꯫ ꯎꯅ ꯈꯨꯗꯤꯡꯒꯤ ꯑꯇꯝꯅꯅ ꯀꯧꯔꯛꯑꯗꯤ ꯀꯩꯅꯣ ꯑꯩꯅ ꯈꯟꯗꯧꯕ?" "ꯍꯣꯏꯕ, ꯈꯪꯉꯦꯕ꯫ ꯃꯥꯅ ꯑꯁꯨꯛ ꯌꯥꯝ ꯐꯠꯇ꯭ꯔꯤꯁꯦ ꯀꯩꯒꯤꯅꯣ? ꯅꯣꯡꯃꯇ ꯃꯥ ꯅꯠꯇꯕ ꯑꯇꯣꯞꯄ ꯑꯃꯁꯨ ꯍꯟꯅ ꯌꯦꯡꯉꯛꯇꯦ꯫ ꯃꯥꯒꯤꯗꯃꯛꯇ ꯃꯔꯨꯞ ꯃꯄꯥꯡꯁꯨ ꯏꯟꯊꯤ ꯅꯨꯡꯉꯥꯏꯅ ꯄꯨꯟꯈꯤꯗꯕ ꯉꯥꯛꯇꯅꯤ꯫ ꯍꯧꯖꯤꯛꯇꯅ ꯑꯩꯕꯨ ꯃꯤ ꯄꯨꯟꯗꯕꯒꯤ ꯀꯣꯛ ꯆꯥꯛꯏꯁꯨ ꯍꯥꯏꯅꯦ꯫ ꯑꯁ, ꯁꯦ, ꯄꯥꯕꯨꯡ ꯇꯥꯔꯗꯤꯅꯦ, ꯂꯥꯟ ꯂꯩꯔꯅꯤ ꯉꯁꯤꯒꯤꯁꯦ꯫ ꯅꯪꯅ ꯈꯔ ꯀꯣꯜ ꯇꯧꯔꯣ꯫ ꯑꯩ ꯏꯇꯣꯝꯇ ꯒꯥꯔꯤ ꯊꯧꯕꯁꯨ ꯉꯝꯃꯔꯣꯏ꯫ ꯅꯠꯇ꯭ꯔꯒ ꯌꯨꯝ ꯐꯥꯎꯕꯗ ꯊꯤꯟꯒꯦꯔꯥ?" "ꯀꯣꯜ ꯇꯧꯒꯦ ꯇꯧꯔꯝꯕꯅꯤ꯫ ꯅꯪꯅ ꯂꯥꯎꯅꯔꯛꯏꯗꯣ꯫ ꯌꯥꯔꯦ, ꯇꯧꯔꯒꯨꯝꯁꯤ꯫ ꯅꯇꯣꯝꯇ ꯍꯜꯂꯣ꯫ ꯀꯩꯗꯧꯕꯩ ꯁꯥꯎꯔ ꯒꯥꯔꯤ ꯊꯧꯕ ꯉꯝꯃꯣꯏꯗꯣꯏꯅꯣ? ꯄꯨꯝꯅꯃꯛ ꯋꯥꯈꯜꯅꯅꯤ꯫ ꯅꯪꯅ ꯃꯗꯨ ꯉꯝꯅꯕ ꯍꯣꯠꯅꯒꯗꯕꯅꯤ꯫" "ꯄꯥꯕꯨꯡꯅ ꯑꯃꯨꯛ ꯐꯨꯔꯅꯤ꯫" ꯃꯩꯔꯥꯕꯒꯤ ꯅꯨꯡꯉꯥꯏꯇꯕ ꯃꯇꯧꯗ ꯗꯤꯂꯤꯞꯅ ꯊꯦꯝꯖꯤꯟꯅꯕ ꯍꯣꯠꯅꯔꯝꯃꯤ꯫ ꯑꯃꯨꯛꯁꯨ ꯃꯩꯔꯥꯕ ꯃꯊꯟꯇ ꯏꯀꯥꯏꯕ ꯐꯥꯎꯔꯛꯂꯦ꯫ ꯁꯥꯎꯔꯨꯔꯤꯗꯣ ꯃꯇꯥꯡ ꯆꯥꯗꯕ꯭ꯔꯥ ꯍꯥꯏꯅ꯫ ꯃꯩꯔꯥꯕꯒꯤ ꯐꯥꯊꯕ ꯉꯝꯗꯕ, ꯈꯨꯗꯛꯇ ꯍꯨꯜꯂꯛꯄ ꯃꯤꯍꯨꯜꯁꯤ ꯃꯁꯥꯁꯨ ꯒ꯭ꯌꯥꯟ ꯇꯥꯖꯕ ꯅꯠꯇꯦ꯫ "ꯃꯥꯅ ꯅꯪ ꯉꯥꯎꯋꯦ ꯍꯥꯏꯔꯒꯅꯦ, ꯅꯪꯅ ꯍꯦꯛꯇ ꯉꯥꯎꯒꯗꯕ ꯅꯠꯇꯦ꯫ ꯃꯥꯅ ꯑꯇꯣꯞꯄ ꯋꯥꯔꯤ ꯁꯥꯟꯅꯔꯗꯤ, ꯂꯣꯏꯅꯔꯗꯤ, ꯅꯪꯅ ꯀꯅꯥꯅꯣ ꯀꯩꯅꯣ ꯍꯪꯗ꯭ꯔꯗꯤ ꯃꯈꯣꯏ ꯃꯄꯥ ꯂꯥꯛꯑꯒ ꯍꯪꯅꯤ ꯍꯥꯏꯕ꯭ꯔꯣ? ꯑꯗꯨꯒꯨꯝꯕ ꯃꯌꯥꯝꯗꯨꯁꯨꯅꯦ, ꯃꯥꯗꯤ ꯄꯥꯝꯗꯕꯅꯤ꯫ ꯈꯨꯝꯗꯕꯒꯤ ꯃꯥꯅ ꯋꯥꯔꯤ ꯁꯥꯟꯅꯕ ꯃꯤ ꯈꯨꯗꯤꯡꯒꯤ ꯆꯪꯁꯤꯜꯂꯒ ꯐꯨꯅꯔꯨꯅꯤ꯫ ꯑꯗꯨꯗꯁꯨ ꯁꯥꯎꯕꯅꯤ꯫ ꯁꯦ, ꯁꯥꯎꯅꯤꯡꯕꯅ ꯐꯨꯕꯅꯤ꯫ ꯈꯔ ꯄꯦꯟꯅ ꯐꯨꯗꯠꯂꯝꯃꯨ ꯌꯥꯗ꯭ꯔꯣ? ꯑꯩꯅ ꯇꯧꯕꯅꯤ꯫ ꯑꯩꯅ ꯀꯣꯏꯕ ꯅꯨꯄꯤ ꯑꯣꯏꯌꯨ, ꯅꯩꯗꯧꯅꯤ꯫ ꯑꯁꯤꯒꯨꯝꯕ ꯋꯥꯔꯛꯇꯕꯒꯤ ꯃꯑꯣꯡꯗ ꯀꯨꯁꯤꯔꯥꯁꯤꯒ ꯇꯧꯁꯤꯜꯂꯛꯑꯗꯤ꯫ ꯁꯛ ꯐꯖꯩ ꯍꯥꯏꯅ ꯀꯥꯛꯄ ꯑꯃꯁꯨ ꯌꯥꯎꯔꯤꯕꯅꯤ ꯃꯥꯒꯤꯁꯦ꯫ ꯑꯗꯨ ꯀꯩꯗꯧꯔꯒꯦ? ꯅꯪꯁꯨ ꯄꯪꯅꯣꯞ ꯅꯣꯞꯄ ꯅꯠꯇꯦꯗꯅ꯫ ꯀꯣꯏꯒꯁꯦ ꯀꯛꯊꯠꯂꯨ꯫" "ꯃꯥꯅ ꯈꯥꯛꯎ ꯍꯥꯏꯕꯩ ꯈꯥꯛꯈꯤꯕꯅꯤ꯫" ꯐꯅꯕꯨ ꯅꯣꯛꯅꯤꯡꯉꯤꯅꯦ ꯃꯥꯗꯤ꯫ ꯅꯪ ꯀꯣꯏ ꯈꯥꯛꯂꯣ ꯀꯥꯏꯅ ꯍꯥꯏꯔꯤꯗꯨꯅ ꯀꯩ ꯑꯅꯤꯡꯕ ꯋꯥꯈꯜ ꯂꯩꯕꯩꯅꯣ? ꯁꯣꯅꯣꯗꯣ ꯆꯨꯔꯛꯀꯅꯣ ꯈꯔ ꯍꯥꯏꯍꯧ ꯌꯥꯗ꯭ꯔꯣ? ꯑꯉꯥꯎ ꯑꯐꯩ ꯁꯦꯝꯕ ꯑꯃꯁꯨ ꯌꯥꯎꯔꯤ꯫ ꯌꯦꯡꯒꯦꯅ ꯌꯦꯡꯕꯅꯤ꯫ ꯑꯁ, ꯐꯣꯟ ꯑꯃꯃꯨꯛ ꯂꯩꯗ ꯌꯥꯔꯔꯣꯏ꯫ ꯕꯦꯁꯤꯛ ꯑꯃ ꯄꯥꯏꯌꯨ꯫ ꯑꯩꯒꯤ ꯑꯃ ꯂꯩ, ꯁꯤꯖꯤꯟꯅꯔꯣ꯫ ꯅꯪꯗꯤ ꯊꯨꯒꯥꯏꯒꯜꯂꯤ꯫ ꯑꯗꯨꯅꯅꯦ, ꯃꯃꯜ ꯑꯍꯣꯡꯕꯁꯤꯗꯤ ꯀꯩꯁꯨ ꯅꯨꯡꯉꯥꯏꯇꯕꯒꯤ ꯃꯔꯝ ꯂꯩꯔꯔꯣꯏ꯫ ꯋꯥꯆꯦꯞ ꯌꯥꯎꯕ ꯄꯥꯏꯌꯣꯅ ꯊꯣꯏꯕꯤꯁꯅꯥꯅ ꯍꯥꯏꯔꯛꯄꯅꯤ꯫ ꯄꯥꯏꯗ꯭ꯔꯗꯤ ꯑꯃꯨꯛ ꯂꯥꯟꯅ ꯂꯧꯈꯤꯅꯤ꯫ ꯑꯦ, ꯀꯅꯥꯅꯣ ꯊꯣꯏꯕꯤꯁꯅꯥꯁꯤꯅ? ꯃꯈꯣꯏ ꯃꯅꯦꯒꯤ ꯃꯆꯥꯅꯤ꯫ ꯃꯥꯒ ꯃꯥꯟꯅꯗꯦ ꯑꯉꯥꯡꯗꯣ꯫ ꯃꯥꯒꯤ ꯐꯣꯟ ꯈꯨꯟꯕꯤꯔꯒ ꯄꯤꯕꯗꯒꯤ ꯑꯩꯒ ꯊꯦꯡꯅꯕꯅꯦꯅ ꯍꯥꯏꯕꯗꯨꯅꯤ꯫ ꯃꯅꯦꯒꯤ ꯃꯆꯥ? ꯅꯪ ꯑꯗꯨ ꯑꯣꯏꯅ ꯀꯣꯏꯔꯣ꯫" "ꯇꯥꯅꯤꯡꯗꯦꯀꯣ, ꯀꯃꯥꯏꯅ ꯀꯣꯏꯗꯣꯏꯅꯣ ꯏꯆꯜꯗꯣ?" "ꯏ, ꯅꯣꯏ ꯄꯥꯕꯨꯡꯅ ꯄꯣꯛꯄꯗꯤ ꯅꯠꯇꯦꯗꯅ꯫" "ꯑꯩꯁꯨ ꯄꯥꯕꯨꯡꯅ ꯄꯣꯛꯄ ꯅꯠꯇꯦ, ꯃꯃꯥꯅ ꯄꯣꯛꯑꯝꯕꯅꯦꯅ ꯍꯥꯟꯅ ꯍꯥꯏꯈ꯭ꯔꯗꯨꯗꯤ꯫ ꯑꯩ ꯄꯣꯛꯄꯗ ꯃꯃꯥꯗꯣ ꯂꯩꯇꯕꯅꯦ ꯍꯥꯏꯅ꯫ ꯑꯗꯨꯁꯨ ꯀꯥꯎꯔꯕꯣ?" "ꯍꯣ ꯇꯥ ꯙꯣꯖꯣ, ꯅꯪꯅ ꯉꯝꯖꯔꯣ ꯐꯔꯦ꯫ ꯐꯣꯟ ꯋꯥꯆꯦꯞꯁꯨ ꯄꯥꯏꯕ ꯌꯥꯕ ꯍꯥꯏꯕꯗꯣ ꯑꯗꯨꯝ ꯂꯩꯔꯣ ꯅꯪ꯫ ꯑꯗꯨꯒꯅꯦ, ꯊꯣꯏꯕꯤꯁꯅꯥ ꯍꯥꯏꯕ ꯑꯉꯥꯡꯗꯣ ꯑꯩꯒꯁꯨ ꯑꯝꯇ ꯎꯅꯍꯜꯂꯣ꯫ ꯅꯪꯅ ꯉꯝꯒꯗ꯭ꯔꯥ? ꯃꯈꯣꯏ ꯃꯔꯤ ꯃꯇꯥꯁꯦ ꯑꯝꯍꯥꯔꯥꯅ ꯑꯝꯇ ꯌꯦꯡꯊꯣꯛꯀꯦ꯫ ꯑꯩꯒꯤ ꯃꯤꯁꯨ ꯃꯈꯣꯏ ꯀꯥꯡꯕꯨꯗ ꯄꯥꯜꯍꯟꯗꯕ, ꯂꯧꯍꯟꯗꯕ ꯉꯥꯛꯊꯣꯛꯄꯗꯅꯦ ꯃꯇꯦꯡ ꯑꯣꯏꯅꯕ꯫ ꯃꯌꯨꯝꯗ ꯉꯁꯥꯏ ꯆꯠꯂꯨꯗ ꯉꯥꯏꯔꯤ꯫ ꯑꯃꯨꯛ ꯆꯠꯂꯨꯔꯗꯤ ꯂꯥꯟꯅ ꯂꯧꯈꯤꯕꯁꯨ ꯌꯥꯏ꯫" "ꯁꯕꯥꯁ! ꯅꯣꯡꯃꯇ ꯃꯆꯦ ꯀꯣꯏꯕꯗꯅ ꯊꯣꯡꯒꯥꯜꯗꯒꯤ ꯂꯥꯟꯁꯤꯟꯕ ꯉꯝꯗꯕ ꯅꯪꯅ ꯃꯅꯥꯎꯄꯤꯒꯤ ꯃꯌꯨꯝꯗ ꯆꯪꯉꯨꯔꯕ? ꯃꯃꯥ ꯃꯄꯥꯒꯗꯤ ꯎꯅꯔꯕꯣ? ꯀꯩ ꯋꯥꯔꯤꯒ ꯁꯥꯟꯅꯔꯛꯀꯦ?" "ꯁꯥꯟꯅꯕꯗꯤ ꯈꯔ ꯈꯖꯤꯛꯈꯛꯅꯤ꯫ ꯆꯥ ꯊꯛꯂꯦ, ꯑꯆꯥꯄꯣꯠꯁꯨ ꯄꯤꯖꯔꯦ꯫ ꯉꯔꯥꯡꯁꯨ ꯃꯈꯣꯏ ꯂꯩꯀꯥꯏꯒꯤ ꯍꯣꯇꯦꯜ ꯑꯃꯗ ꯃꯌꯥꯝ ꯑꯃ ꯄꯤꯖꯩ꯫ ꯑꯌꯨꯛꯇꯅ ꯑꯩꯅ ꯆꯧꯆꯧꯒ ꯌꯥꯝ ꯄꯤꯖꯩ, ꯑꯇꯣꯞꯄꯁꯨ꯫" "ꯀꯩ ꯂꯝꯗꯩꯅꯣ? ꯀꯅꯥ ꯏꯃꯨꯡꯅꯣ?" "ꯈꯨꯔꯥꯏꯗꯩꯅꯤ꯫ ꯃꯄꯥꯗꯣ ꯅꯪꯁꯨ ꯈꯪꯅꯤ꯫ ꯊꯤꯀꯥꯒ ꯇꯧꯕ ꯑꯍꯜꯗꯨꯅꯤ꯫ ꯁꯥꯏꯈꯣꯝ ꯅꯣꯔꯦꯟ ꯍꯥꯏꯕꯗꯣ꯫ ꯑꯃ ꯍꯣꯝꯒ ꯂꯤꯡꯈꯠꯄꯗꯨꯅꯤ꯫" "ꯑꯦ, ꯑꯪꯀꯜ ꯃꯅꯤ ꯑꯣꯏꯔꯦ꯫ ꯅꯪꯗꯤ ꯃꯈꯣꯏꯗ ꯆꯪꯉꯨꯔꯕ? ꯑꯩꯈꯣꯏꯅꯤ ꯄꯨꯟꯕ ꯌꯥꯕ ꯊꯤꯀꯥ ꯑꯃ ꯁꯣꯏꯗꯕꯤꯗꯅꯦ ꯅꯪ ꯑꯊꯨꯕꯗ ꯄꯤꯗꯕ ꯌꯥꯗ꯭ꯔꯦ꯫" "ꯑꯁ, ꯑꯩ ꯊꯤꯀꯥꯒ ꯆꯪꯗꯦꯗ꯫ ꯃꯥ ꯍꯧꯖꯤꯛ ꯀꯞꯂꯒ ꯆꯪꯈꯤꯕꯗꯣ ꯃꯤꯠꯇ ꯎꯔ ꯂꯩꯔꯦ꯫ ꯌꯥꯝ ꯋꯥꯔꯧꯔꯝꯗꯧ ꯃꯥꯜꯂꯦ꯫ ꯂꯥꯜꯂꯦ ꯑꯝꯇ ꯍꯥꯏꯔꯨꯁꯤꯔꯥ?" "ꯌꯥꯔꯦ, ꯌꯥꯔꯦ, ꯇꯣꯛꯄꯤꯔꯣ ꯑꯁꯤꯒꯤ ꯋꯥꯔꯛꯇꯕꯤꯒꯤ ꯑꯣꯏꯔꯗꯤ꯫ ꯌꯨ ꯇꯔꯟ ꯂꯧꯔꯁꯤꯀꯣ꯫ ꯑꯪꯀꯜ ꯃꯅꯤꯒꯤ ꯃꯆꯥꯅꯨꯄꯤꯗꯣ ꯈꯔꯗꯤ ꯅꯩ ꯍꯥꯏꯅ ꯇꯥꯏ꯫ ꯄꯤꯁꯛ ꯄꯤꯛꯅ ꯎꯈꯤꯕꯗꯒꯤ ꯎꯗ꯭ꯔꯦ꯫ ꯀꯃꯥꯏꯅ ꯇꯧꯔꯦ?" "ꯃꯁꯛ ꯐꯖꯩ ꯍꯥꯏꯕ ꯇꯥꯏ꯫ ꯍꯧꯖꯤꯛꯀꯥꯟꯒꯤ ꯑꯉꯥꯡꯅꯤ꯫ ꯃꯁꯝ ꯉꯥꯛꯁꯪ ꯉꯥꯡꯅ ꯁꯪꯉꯤ꯫ ꯑꯦꯛꯇꯤꯚꯥ ꯃꯆꯨꯗꯒꯤ ꯃꯥꯒꯤ ꯑꯉꯥꯡꯕꯗꯨꯅ ꯍꯦꯟꯕꯒꯨꯝ ꯇꯧꯏ꯫ ꯃꯤꯀꯧ ꯃꯤꯔꯝꯗꯤ ꯇꯥꯛꯅꯤꯡꯉꯥꯏ ꯌꯥꯎꯗꯦ ꯑꯉꯥꯡꯗꯣ꯫" "ꯐꯖꯕ ꯍꯥꯏꯕꯁꯦ ꯀꯩꯅꯣ?" "ꯑꯩ ꯑꯗꯨꯗꯤ ꯈꯪꯗꯦ꯫ ꯑꯁꯥꯎꯕ ꯐꯠꯇꯕ ꯀꯅꯥꯒꯤ ꯑꯋꯥꯕꯗ ꯃꯇꯦꯡ ꯄꯥꯡꯅꯤꯡꯂꯨꯕ, ꯃꯁꯤꯁꯦ ꯐꯖꯕ ꯆꯤꯡꯗꯕ꯭ꯔꯣ? ꯑꯗꯨꯅ ꯇꯥꯏꯕꯪꯒꯤ ꯐꯕꯅꯤ꯫ ꯑꯗꯣ ꯊꯣꯏꯕꯤꯁꯅꯥꯗꯤ ꯌꯥꯝ ꯐꯖꯩ, ꯎꯔ ꯈꯪꯅꯤ꯫" ꯗꯤꯂꯤꯞ ꯋꯥꯈꯜꯗꯅ, "ꯏꯕꯣ, ꯅꯪꯅ ꯐꯖꯕ ꯈꯪꯂꯛꯄꯁꯤ ꯄꯦꯜꯂꯤꯍꯦ ꯊꯃꯣꯏꯁꯦ꯫ ꯑꯗꯣ ꯍꯌꯦꯡ ꯎꯅꯕꯩ ꯎꯄꯥꯏ ꯂꯩꯔꯣꯏꯗ꯭ꯔꯣ?" "ꯃꯈꯣꯏ ꯄꯥꯕꯨꯡꯅ ꯆꯥꯛ ꯆꯥꯁꯦꯅ ꯍꯥꯏꯕꯅꯦ ꯉꯁꯤꯁꯦ ꯅꯨꯃꯤꯗꯥꯡꯗ꯫ ꯇꯟꯕꯒꯤ ꯑꯩꯅꯗꯤ ꯃꯤꯒꯤꯗ ꯆꯥꯗꯦꯅ ꯍꯥꯏꯈꯤꯕꯅꯦ꯫ ꯂꯥꯛꯈꯤꯅꯤ꯫ ꯆꯦ ꯑꯃ ꯋꯥꯠꯂꯤ, ꯑꯗꯨ ꯂꯧꯕ ꯑꯣꯏꯅ꯫" "ꯑꯗꯨ ꯅꯨꯃꯤꯠꯇ ꯃꯈꯣꯏꯗ ꯆꯠꯂꯁꯤ꯫ ꯑꯩ ꯊꯕꯛꯀ ꯂꯣꯏ ꯊꯥꯗꯣꯛꯑꯝꯒꯦ꯫ ꯅꯪꯒꯤ ꯑꯋꯥꯕꯁꯤ ꯌꯦꯡꯕ ꯉꯝꯗ꯭ꯔꯦ꯫ ꯁꯤ ꯌꯧꯔꯗꯤꯅꯦ, ꯑꯣꯏꯕ ꯌꯥꯕ ꯌꯥꯕ ꯀꯌꯥ ꯑꯃꯁꯨ ꯃꯤꯠꯇ ꯎꯔꯦ꯫ ꯅꯪ ꯂꯩꯔꯝꯗ꯭ꯔꯗꯤ ꯑꯩꯒꯤ ꯑꯁꯥꯎꯕꯁꯦ ꯍꯜꯂꯝꯗꯕꯁꯨ ꯌꯥꯏ꯫ Thanks ꯑ ꯂꯣꯠ꯫ ꯑꯁꯤꯒꯤ ꯊꯦꯡꯁꯦ ꯂꯧꯁꯤꯜꯂꯒꯦ꯫ ꯑꯗꯣ ꯋꯦꯜꯀꯝꯗꯤ ꯀꯣꯟꯅ ꯄꯨꯂꯞ ꯑꯣꯏꯅ ꯍꯥꯏꯔꯒꯦꯅꯦ꯫ ꯗꯤꯂꯤꯞ, ꯑꯩꯅ ꯂꯧꯕ ꯊꯤꯀꯥ ꯃꯥꯏ ꯄꯥꯛꯇꯕ ꯌꯥꯎꯗꯦ꯫ ꯍꯟꯗꯛꯇꯤ ꯅꯩꯈꯥꯏꯒꯦ꯫ ꯑꯗꯣ ꯃꯟꯖꯨꯗ ꯔꯤꯚꯦꯟꯁ ꯂꯧꯕꯩ ꯊꯕꯛꯇꯤ ꯇꯧꯒꯨꯝꯁꯤꯀꯣ꯫ ꯑꯩ ꯃꯥꯕꯨ ꯌꯥꯝ ꯅꯨꯡꯁꯤ꯫ ꯃꯥꯅ ꯃꯤꯔꯥꯏꯕꯤꯔꯁꯨ ꯑꯩꯗꯤ ꯃꯥ ꯑꯗꯨꯝ ꯅꯨꯡꯁꯤꯔ ꯂꯩꯔꯅꯤ꯫" "ꯑꯗꯣ ꯏꯇꯥꯎ, ꯅꯨꯡꯁꯤꯕꯁꯦ ꯈꯪꯍꯧꯗꯕꯅꯤꯀꯣ꯫ ꯅꯥꯀꯜ ꯑꯃ ꯍꯦꯛꯇꯗ ꯄꯪꯊꯔ ꯂꯩꯍꯧꯕꯅꯤ꯫ ꯍꯟꯗꯛꯇꯤ ꯅꯪ ꯃꯤꯀꯞꯁꯨ ꯊꯣꯛꯑꯔꯣꯏ ꯌꯦꯡꯉꯨ꯫" "ꯀꯃꯥꯏꯅ?" "ꯌꯨꯝꯗ ꯍꯜꯂꯨ, ꯆꯥꯛ ꯑꯗꯨ ꯆꯥꯊꯣꯛ, ꯍꯣꯔꯦꯟ ꯋꯥꯔꯤ ꯁꯥꯁꯤꯆꯣ꯫" "ꯍꯧꯖꯤꯛ ꯍꯥꯏꯌꯨ꯫" "ꯃꯟꯖꯨꯅ ꯅꯪ ꯑꯃꯨꯛ ꯀꯣꯏꯇꯥꯟ ꯇꯥꯟꯅꯔꯛꯄ, ꯅꯪꯅ ꯑꯃꯨꯛ ꯃꯥꯅ ꯂꯥꯛꯄ ꯈꯨꯗꯤꯡꯒꯤ ꯊꯩꯗꯨꯅ ꯆꯠꯄꯒꯤ ꯃꯇꯝ ꯑꯣꯏꯔꯛꯑꯗꯕꯅꯤ꯫ ꯑꯗꯨꯒ ꯑꯁꯦꯡꯕ ꯅꯨꯡꯁꯤꯕ ꯀꯔꯤꯅꯣꯁꯨ ꯈꯪꯒꯗꯧꯅꯤ ꯍꯟꯗꯛꯇꯤ꯫" "ꯑꯦ, ꯃꯥꯅ ꯑꯩꯒꯤ ꯃꯥꯡꯗ ꯂꯦꯞꯂꯒ ꯑꯩꯅ ꯅꯥꯊꯩꯗꯨꯅ ꯆꯠꯄꯗꯤ ꯑꯣꯏꯔꯔꯣꯏꯗꯕ ꯋꯥꯅꯤ꯫" "ꯙꯠ! ꯈꯨꯝꯕꯤꯒ ꯇꯧꯏꯅꯦ꯫ ꯀꯣꯛꯍꯜꯂꯨ꯫ ꯅꯁꯝꯒꯗꯣ ꯀꯛꯎꯆꯣ꯫ ꯅꯀꯣꯏꯗꯨꯁꯨꯅꯦ, ꯁꯤꯠ ꯅꯥꯟꯈꯩ ꯀꯣꯛꯊꯣꯛꯎ꯫ ꯅꯠꯇ꯭ꯔꯗꯤ ꯊꯣꯏꯕꯤꯁꯅꯥꯅ ꯂꯥꯛꯑ ꯀꯛꯄꯤꯁꯅꯤ꯫" "ꯑꯁ, ꯅꯪ ꯋꯥ ꯌꯥꯝ ꯉꯥꯡꯉꯤ꯫ ꯑꯩ ꯆꯠꯂꯒꯦ꯫ ꯅꯊꯟꯇ ꯉꯥꯡꯍꯧꯔꯣ꯫" "ꯍꯣꯏ, ꯅꯪꯕꯨ ꯑꯁꯦꯡꯕ ꯅꯨꯡꯁꯤꯕ ꯃꯁꯛ ꯈꯪꯍꯟꯗ꯭ꯔꯕ ꯑꯩ ꯗꯤꯂꯤꯞ ꯅꯠꯇ꯭ꯔꯦꯗꯅ꯫ ꯅꯨꯡꯁꯤ ꯑꯅꯤꯡꯗꯣ ꯆꯥꯏꯅꯕꯅꯦ ꯏꯁꯤꯡ ꯁꯣꯛꯄ ꯍꯧꯔꯣꯍꯦ, ꯇꯥꯗꯣꯖꯣ꯫" ꯁꯣꯝꯗꯅ ꯊꯣꯏꯕꯤꯁꯅꯥꯅ ꯃꯆꯦꯕꯨ ꯊꯦꯝꯂꯤ꯫ "ꯀꯞꯂꯅꯣ ꯌꯥꯔꯦꯕ ꯆꯦ, ꯍꯧꯈ꯭ꯔꯦ ꯀꯩꯅꯣ꯫ ꯈꯟꯖꯤꯜꯂ ꯂꯩꯔꯒ ꯀꯩ ꯀꯥꯟꯅꯗꯣꯏꯅꯣ? ꯃꯥꯁꯨ ꯄꯦꯟꯗꯕꯒꯤ ꯍꯥꯏꯖꯕ, ꯁꯥꯎꯖꯕ ꯑꯣꯏꯔꯝꯅꯤꯕ꯫ ꯃꯥꯒꯤ ꯇꯥꯏꯅꯐꯝꯂꯣ? ꯃꯤꯄꯨꯝ ꯈꯨꯗꯤꯡꯒꯤ ꯅꯣꯛꯅꯐꯝ, ꯅꯣꯡꯃ ꯅꯣꯡꯃꯒꯤ ꯑꯣꯏꯔꯛꯏꯁꯦ ꯃꯥꯅ ꯑꯣꯏꯍꯟꯈꯤꯕꯅꯤ꯫ ꯉꯁꯤꯁꯨꯅꯤ꯫" "ꯑꯗꯣ ꯆꯦ, ꯅꯪ ꯃꯥꯁꯦ ꯁꯨꯛꯅꯨꯡ ꯍꯦꯛ ꯅꯨꯡꯁꯤꯗ꯭ꯔꯕꯣ?" "ꯍꯥꯟꯅꯗꯤ ꯅꯨꯡꯁꯤꯔ, ꯍꯧꯖꯤꯛꯇꯤ ꯃꯆꯦꯠ ꯑꯃꯐꯥꯎ ꯅꯨꯡꯁꯤꯕ ꯉꯝꯗꯦ꯫ ꯁꯦꯠꯂꯤꯕ ꯐꯤꯔꯣꯜꯅꯤ, ꯃꯀꯣꯏꯕꯨ ꯃꯁꯝꯃꯣ ꯌꯥꯝ ꯍꯩꯅꯗꯦ꯫ ꯑꯉꯥꯎꯕꯗ ꯑꯉꯥꯎꯕ ꯃꯥꯜꯂꯦ꯫ ꯃꯥꯒꯤ ꯒꯥꯔꯤ ꯑꯆꯧꯕ ꯊꯧꯕꯗꯨꯒ ꯃꯌꯨꯝ ꯅꯨꯡꯉꯥꯏꯕ ꯑꯗꯨꯈꯛ ꯉꯥꯏꯔꯦ꯫ ꯑꯇꯩꯗꯤꯅꯦ, ꯔꯦꯁꯄꯦꯛ ꯎꯠꯅꯤꯡꯉꯥꯏ ꯂꯩꯇꯦ, ꯅꯨꯡꯁꯤꯕ ꯇꯣꯛꯈ꯭ꯔꯒ꯫" "ꯑꯗꯣ ꯃꯥꯅ ꯐꯤꯔꯣꯜ ꯑꯅꯥꯟꯕ ꯐꯖꯕ ꯁꯦꯠꯂꯕ, ꯑꯗꯨꯗꯒꯤ ꯃꯀꯣꯏ ꯃꯁꯝꯁꯨ ꯀꯛꯑꯕ, ꯍꯥꯟꯅꯒꯨꯝ ꯇꯧꯗ꯭ꯔꯕ, ꯑꯗꯨ ꯑꯣꯏꯔꯗꯤ ꯅꯨꯡꯁꯤꯕ ꯉꯝꯒꯗ꯭ꯔꯥ?" "ꯑꯣꯏꯔꯔꯣꯏ ꯈꯪꯅꯅꯦ꯫ ꯑꯩ ꯅꯣꯡꯃꯇ ꯑꯗꯨꯒꯤ ꯋꯥꯐꯝꯗꯣ ꯍꯧꯗꯣꯛꯇ꯭ꯔꯦ꯫ ꯐꯤꯕꯝꯗꯨꯅ ꯑꯉꯥꯎꯕ ꯃꯥꯜꯂꯦꯒ ꯍꯥꯏꯔꯨꯔꯗꯤ ꯋꯥꯊꯣꯛꯄ ꯑꯣꯏꯅꯤ꯫" ꯅꯣꯡꯃꯇꯁꯨ ꯍꯥꯏꯗꯕ꯫ ꯃꯁꯥꯅ ꯈꯪꯖꯗꯧꯅꯤ꯫ ꯅꯨꯡꯁꯤꯔꯝꯕꯗꯒꯤ ꯅꯨꯡꯁꯤꯔꯛꯇꯕ ꯍꯥꯏꯕꯁꯦ ꯌꯥꯝ ꯅꯨꯡꯁꯤꯗꯦ꯫ ꯅꯣꯡꯃꯥꯡꯈꯥ ꯄꯥꯝꯕꯤꯗ ꯈꯣꯏꯍꯤ ꯕꯥꯜꯇꯤꯟ ꯂꯥꯈ ꯑꯃ ꯍꯩꯔꯁꯨꯅꯦ, ꯑꯗꯨꯝ ꯈꯥꯔꯒ ꯂꯩ ꯍꯥꯏꯕ ꯄꯥꯎꯔꯧ ꯑꯃꯁꯨ ꯂꯩꯕꯅꯤ꯫ ꯈꯥꯏ ꯍꯥꯏꯕ ꯅꯣꯡꯃꯥꯡꯈꯥꯗꯣ ꯍꯩꯀ꯭ꯔꯨꯒ ꯁꯨꯔꯒꯁꯨ ꯑꯗꯨꯝ ꯆꯥꯅꯩ꯫ ꯑꯗꯨꯗ ꯅꯠꯇꯦ, ꯍꯩꯀ꯭ꯔꯨꯒ ꯊꯨꯝ ꯃꯣꯔꯣꯛꯀ ꯍꯥꯞꯂꯒ ꯆꯥꯔꯁꯨ ꯑꯗꯨꯝ ꯃꯍꯥꯎ ꯂꯩꯕꯅꯤꯗ, ꯆꯦ꯫ ꯈꯪꯗꯦ, ꯑꯩ ꯌꯥꯝ ꯁꯥꯎꯅꯤꯡꯉꯤ꯫ ꯃꯣꯅꯥꯂꯤꯁꯥꯒꯤ ꯄꯤꯛꯆꯔꯗꯣ ꯌꯥꯝꯕꯨꯡꯒꯤ ꯁꯛꯇ ꯑꯣꯏꯔꯕꯣ? ꯁꯥꯎꯅ ꯌꯦꯡꯂꯒꯅ ꯁꯥꯎꯅ ꯎꯕ, ꯐꯅ ꯎꯔꯒꯅ ꯐꯔꯤꯕꯣꯏ ꯅꯤꯡꯕꯗꯣ꯫ ꯅꯨꯡꯁꯤꯅ ꯌꯦꯡꯉꯁꯨ ꯅꯨꯡꯁꯤꯔꯝꯗꯧ ꯃꯥꯜꯂꯤꯗ꯫ ꯅꯥꯎ, ꯑꯩ ꯀꯩꯝ ꯈꯪꯗꯦ꯫ ꯃꯥꯏ ꯗꯤꯌꯔ ꯁꯤꯁꯇꯔ, ꯑꯁꯥꯎꯕꯗꯣ ꯐꯥꯊꯔꯣ, ꯍꯧꯖꯤꯛ ꯍꯧꯈ꯭ꯔꯦ ꯑꯗꯨꯒꯤ ꯋꯥꯔꯤꯗꯣ꯫ ꯋꯥꯈꯜꯗꯣ ꯔꯤꯂꯦꯛꯁ ꯇꯧꯊꯣꯛꯑꯣ꯫ ꯑꯩ ꯌꯥꯝꯕꯨꯡꯗꯣ ꯁꯦꯝꯗꯣꯛꯄꯤꯒꯦ꯫ ꯃꯥꯅ ꯆꯦꯗ ꯌꯦꯠꯂꯤꯗꯨꯁꯨ ꯌꯦꯠꯇꯅꯕ ꯑꯩ ꯁꯣꯏꯗꯅꯕ ꯍꯥꯏꯒꯦ꯫ ꯑꯗꯣ ꯅꯣꯡꯃꯗꯤ ꯆꯦꯅ ꯑꯃꯨꯛ ꯃꯥꯕꯨ ꯄꯥꯎ ꯐꯥꯎꯅꯅꯕ ꯁꯤꯟꯕꯤꯌꯣꯗꯤ ꯍꯥꯏꯔꯛꯄ ꯌꯥꯔꯣꯏꯀꯣ꯫ ꯅꯪꯅꯕꯨ ꯃꯥ ꯁꯦꯝꯗꯣꯛꯄ ꯉꯝꯂꯕ, ꯆꯦ ꯅꯪꯅ ꯄꯤꯌꯣ ꯍꯥꯏꯕ ꯈꯨꯗꯤꯡ ꯄꯤꯊꯣꯛꯀꯦ꯫ ꯀꯩꯝꯇ ꯆꯤꯡꯅꯗꯅ ꯍꯥꯏꯔꯛꯑꯣ꯫ ꯑꯗꯨꯒꯅꯦ, ꯑꯩꯅ ꯌꯥꯝꯕꯨꯡꯕꯨ ꯄꯥꯎ ꯐꯥꯎꯅꯅꯕ ꯑꯃꯨꯛ ꯍꯟꯅ ꯊꯤꯔꯛꯄꯗꯨꯗꯤ ꯑꯣꯏꯔꯔꯣꯏꯗꯕ ꯋꯥꯅꯤ꯫ ꯐꯔꯦ, ꯐꯔꯦ, ꯌꯦꯡꯉꯁꯦ, ꯆꯦ꯫ ꯅꯪꯁꯨ ꯊꯝꯖꯔꯣ꯫ ꯑꯩꯁꯨ ꯔꯥꯎꯟ ꯑꯝꯇ ꯆꯠꯂꯨꯈꯤꯒꯦ꯫ ꯍꯣꯏ, ꯆꯦ꯫ ꯐꯣꯟ ꯊꯝꯈ꯭ꯔꯕ ꯃꯇꯨꯡꯗ, ꯀꯩꯅꯣ, ꯑꯩꯈꯣꯏ ꯆꯦꯅ ꯑꯁꯨꯛ ꯌꯥꯝ ꯁꯥꯎꯔꯤꯁꯤꯅ ꯀꯩꯒꯤꯅꯣ? ꯌꯥꯝꯕꯨꯡꯗꯨꯁꯨ ꯅꯨꯡꯉꯥꯏꯔꯝꯃꯔꯣꯏꯅꯦ ꯃꯑꯣꯡꯗꯨꯗ꯫ ꯐꯣꯟ ꯑꯍꯟꯕꯗꯨꯁꯨ ꯆꯥꯏꯔꯦ, ꯀꯝꯗꯧꯅꯤ? ꯑꯩꯈꯣꯏꯗ ꯂꯥꯛꯅꯤ ꯍꯥꯏꯔꯒ ꯂꯥꯛꯇꯦꯅ ꯈꯜꯂꯤꯅꯤ꯫ ꯁꯤꯝ ꯀꯔꯤ ꯄꯥꯏꯅꯣꯁꯨ ꯈꯪꯗꯦ, ꯀꯃꯥꯏꯅ ꯇꯧꯅꯤ ꯁꯤꯗꯤ? ꯐꯣꯟꯒꯤ ꯀꯣꯟꯇꯦꯛꯇ ꯑꯃꯨꯛ ꯌꯦꯡꯉꯤ꯫ ꯍꯩꯁ, ꯃꯈꯣꯏ ꯅꯦꯅꯦꯁꯤꯒꯤ ꯅꯝꯕꯔꯁꯨ ꯑꯩꯅ ꯁꯤꯝꯗ ꯁꯦꯚ ꯇꯧꯈꯤꯕꯅꯤ꯫ ꯑꯁ, ꯊꯨꯗꯦꯛꯄꯗ ꯌꯥꯎꯈ꯭ꯔꯦꯅꯦ꯫ ꯀꯃꯥꯏꯅ ꯇꯧꯅꯤ? ꯄꯥꯎꯗꯤ ꯌꯥꯝ ꯐꯥꯎꯅꯅꯤꯡꯉꯤ꯫ ꯍꯌꯦꯡ ꯉꯟꯇꯥꯅꯅꯦ, PWD ꯃꯃꯥꯡꯗ ꯃꯥꯕꯨ ꯂꯥꯛꯄ ꯉꯥꯏꯔꯨꯔꯒꯦ꯫ ꯑꯗꯨꯒ ꯍꯦꯛꯇ ꯑꯦꯝꯕꯨꯁ ꯇꯧꯔꯨꯔꯒꯦ꯫ ꯃꯁꯝꯁꯨ ꯀꯛꯍꯟꯒꯦ, ꯈꯪꯅꯤꯕ꯫ ꯑꯗꯨꯒ ꯃꯈꯣꯏꯁꯨ ꯐꯤꯔꯣꯜ ꯂꯩꯍꯟꯒꯦ, ꯍꯧꯖꯤꯛꯀꯥꯟꯒꯤ ꯑꯅꯩꯕꯗꯣ, ꯈꯪꯅꯤꯗꯅ꯫ ꯁꯤꯗꯕꯨ ꯇꯨꯗ꯭ꯔꯕ? ꯌꯦꯡꯉꯨ, ꯌꯦꯡꯉꯨ꯫ ꯐꯦꯁꯕꯨꯛꯀ ꯄꯥꯏꯍꯟꯒꯦ, ꯋꯥꯆꯦꯞꯇꯒ ꯌꯥꯝ ꯊꯤꯅ ꯅꯩꯍꯟꯒꯦꯕ꯫ ꯃꯆꯥꯅꯨꯄꯥ ꯍꯜꯂꯛꯂꯕ ꯃꯇꯨꯡ ꯅꯟꯗꯣꯅ, "ꯉꯁꯤꯁꯨ ꯀꯨꯝꯍꯩ ꯑꯣꯏꯍꯜꯂꯨꯔꯕ ꯅꯠꯇ꯭ꯔꯣ? ꯔꯤꯝꯁꯀꯤ ꯗꯥꯏꯔꯦꯛꯇꯔ ꯃꯁꯥꯅ ꯀꯣꯜ ꯇꯧꯔꯛꯂꯒ ꯅꯆꯥꯅꯨꯄꯥꯗꯣ ꯑꯃꯨꯛ ꯈꯠꯅ ꯆꯩꯅ ꯇꯧ ꯂꯩꯔꯦ ꯍꯥꯏꯍꯜꯂꯤꯁꯤ ꯅꯪꯅ ꯇꯧꯔꯨꯕꯅ ꯅꯠꯇ꯭ꯔꯥ? ꯅꯨꯄꯤꯗꯨ ꯀꯌꯥꯝ ꯄꯥꯝꯒꯦ ꯅꯪ?" "ꯌꯥꯝꯕꯨꯡꯆꯥ, ꯌꯥꯔꯦꯁꯦ꯫ ꯑꯉꯥꯡꯗ ꯑꯁꯨꯝꯅ ꯇꯣꯏꯅ ꯆꯩꯕꯁꯦ ꯐꯕ ꯅꯠꯇꯦ꯫ ꯃꯥꯒꯤꯁꯨ ꯑꯄꯥꯝꯕꯗꯣ ꯀꯔꯤꯅꯣ ꯍꯪꯕꯅ ꯐꯔꯣꯏꯗ꯭ꯔꯣ? ꯁꯨꯝ ꯈꯠꯅꯗꯅ ꯂꯩꯕꯒꯤ ꯃꯍꯨꯠꯇ꯫" "ꯍꯩ, ꯃꯥꯅ ꯅꯨꯄꯥ ꯊꯣꯛꯍꯧꯗ꯭ꯔꯒ ꯃꯤꯉꯣꯟꯗ ꯇꯠꯇꯅ ꯃꯊꯥ ꯁꯥꯍꯜꯂꯒ ꯀꯔꯤꯅꯣꯅꯦ ꯐꯗꯣꯏꯁꯤꯕꯣ?" ꯃꯩꯔꯥꯕ ꯇꯞꯅ, "ꯑꯩ ꯍꯌꯦꯡꯗꯒꯤ ꯆꯠꯂꯔꯣꯏꯒꯦ ꯄꯥꯕꯨꯡ꯫ ꯉꯁꯤꯗꯣ ꯑꯩꯈꯣꯏꯅꯤꯒꯤ ꯑꯦꯅꯤꯚꯔꯁꯔꯤꯁꯨ ꯇꯥꯕꯅꯤ꯫ ꯑꯗꯨꯒꯤ ꯉꯥꯏꯍꯥꯛꯇꯪ ꯑꯣꯏꯔꯕꯁꯨ ꯃꯥꯕꯨ ꯎꯅꯕ ꯐꯪꯉꯗꯤ ꯈꯜꯂꯒ ꯑꯩꯁꯨ ꯆꯠꯂꯨꯕꯅꯤ꯫ ꯃꯥꯒꯤ ꯃꯀꯣꯛ ꯆꯥꯛꯄ ꯍꯥꯏꯕ ꯋꯥꯍꯩꯗꯨꯗ ꯑꯩꯁꯨ ꯏꯁꯥꯁꯦ ꯐꯥꯊꯕ ꯉꯝꯍꯧꯗ꯭ꯔꯦ꯫ ꯅꯪꯒꯤꯗꯤ ꯑꯗꯨ ꯉꯥꯛꯇꯅꯤ, ꯍꯥ? ꯗꯤꯋꯥꯂꯤꯅꯤ, ꯅ꯭ꯌꯨ ꯌꯔꯅꯤ, ꯚꯦꯂꯦꯟꯇꯥꯏꯟꯅꯤ, ꯑꯗꯨꯅꯤ ꯑꯗꯥꯅꯤ꯫ ꯉꯁꯤꯅ ꯑꯦꯅꯤꯚꯔꯁꯔꯤ꯫ ꯃꯤꯅ ꯅꯪꯕꯨ ꯈꯔ ꯈꯖꯤꯛ ꯃꯃꯜ ꯂꯩꯅ ꯊꯝꯕꯤꯔꯗꯤ ꯐꯩ꯫ ꯑꯗꯨꯁꯨ ꯅꯠꯇꯦ꯫ ꯅꯃꯥꯏꯗꯨꯕꯨ ꯏꯀꯥꯏꯗ꯭ꯔꯅꯦ?" ꯑꯩꯁꯨ ꯇꯧꯐꯝ ꯈꯪꯗꯕꯩ꯫ ꯃꯅꯦꯁꯤ ꯕꯤꯅꯣꯅ, "ꯌꯥꯔꯦꯁꯦ, ꯇꯣꯛꯑꯣ꯫ ꯋꯥꯔꯤ ꯁꯨꯝ ꯃꯈꯥ ꯇꯥꯔꯒ ꯂꯩꯅꯔꯗꯤꯅꯦ, ꯀꯩꯁꯨ ꯑꯐꯕ ꯑꯣꯏꯔꯔꯣꯏ꯫ ꯃꯤꯅꯁꯨ ꯇꯥꯔꯒ ꯀꯔꯤ ꯏꯃꯨꯡꯅꯣꯅ ꯍꯥꯏꯔꯅꯤ꯫ ꯅꯈꯣꯏ ꯑꯅꯤꯒꯤ ꯍꯥꯀꯟꯗ ꯑꯩꯁꯨ ꯌꯨꯝꯗ ꯇꯣꯏꯅ ꯂꯥꯛꯇꯨꯅ ꯂꯩꯔꯤꯕꯁꯦ꯫ ꯏꯕꯨꯡꯉꯣ, ꯅꯪꯁꯨ ꯑꯣꯏꯕ ꯌꯥꯕ ꯑꯃꯗꯤ ꯈꯟꯅꯁꯤ꯫ ꯅꯨꯄꯤ ꯑꯇꯣꯞꯄ ꯌꯦꯡꯍꯧꯔꯣ꯫" "ꯅꯦꯅꯦꯁꯦ, ꯑꯩ ꯃꯥ ꯅꯠꯇꯕ ꯀꯅꯥꯝ ꯅꯨꯡꯁꯤꯗꯦ꯫" ꯃꯆꯥꯅꯨꯄꯥꯒꯤ ꯋꯥꯍꯩꯗꯨꯗ ꯅꯟꯗꯣ ꯈꯣꯟ ꯀꯜꯂꯞꯅ, "ꯅꯄꯥ ꯑꯩꯕꯨꯗꯤ ꯀꯔꯤꯁꯨ ꯈꯟꯗ꯭ꯔꯕ ꯅꯠꯇ꯭ꯔꯣ? ꯅꯨꯄꯤꯗꯨꯅ ꯍꯦꯜꯂꯕ ꯅꯠꯇ꯭ꯔꯣ? ꯅꯪꯅ ꯌꯨꯝꯁꯤ ꯊꯥꯗꯣꯛꯄ꯭ꯔꯥ, ꯑꯩꯅ ꯊꯥꯗꯣꯛꯄ꯭ꯔꯥ ꯑꯃꯗꯤ ꯇꯧꯁꯤ꯫ ꯑꯁꯤꯒꯨꯝꯕ ꯃꯊꯣꯡ ꯍꯨꯛꯇꯕ ꯑꯃꯒ ꯂꯩꯃꯤꯟꯅꯔꯒꯅꯦ, ꯄꯨꯟꯁꯤꯗ ꯁꯥꯟꯇꯤ ꯐꯪꯗꯧꯕ ꯂꯩꯇ꯭ꯔꯦ꯫" ꯉꯁꯤꯗꯤ ꯐꯨꯕꯒꯤ ꯃꯍꯨꯠꯇ ꯃꯩꯔꯥꯕꯗ ꯋꯥꯔꯧꯅ ꯉꯥꯡꯂꯝꯂꯒ ꯃꯄꯥꯕꯨꯡꯗꯣ ꯀꯥꯗ ꯄ꯭ꯔꯞ ꯄ꯭ꯔꯞ ꯆꯪꯈ꯭ꯔꯦ꯫ ꯃꯩꯔꯥꯕꯁꯨ ꯀꯔꯤ ꯋꯥꯍꯩ ꯍꯥꯏꯗꯣꯏꯅꯣ ꯈꯪꯗꯦ꯫ ꯉꯁꯥꯏ ꯊꯨꯒꯥꯏꯈꯤꯕ ꯐꯣꯟ ꯑꯍꯟꯕꯗꯣ ꯅꯤꯡꯁꯤꯡꯕꯒ ꯁꯥꯎꯅꯤꯡꯕꯗꯤ ꯂꯥꯏꯔꯗꯅ ꯄꯨꯛꯅꯤꯡ ꯅꯨꯡꯁꯤꯕ ꯐꯥꯎꯔꯛꯏ꯫ ꯃꯅꯦꯁꯤꯅ, "ꯅꯠꯇꯦ, ꯅꯪꯕꯨ ꯁꯨꯃꯥꯏꯅ ꯁꯨꯝ ꯀꯌꯥꯝ ꯀꯨꯏꯅ ꯂꯩꯕ ꯌꯥꯗꯣꯏꯅꯣ? ꯅꯃꯥꯟꯅꯕꯁꯤꯡꯅ ꯃꯌꯨꯝ ꯃꯀꯩ ꯄꯥꯟꯗꯅ ꯃꯆꯥ ꯁꯦꯝꯗꯅ ꯒ꯭ꯌꯥꯟ ꯇꯥꯅ ꯂꯩ꯫ ꯅꯪꯅ ꯅꯨꯄꯤ ꯃꯆꯥꯗꯨꯒꯤ ꯍꯥꯀꯟꯁꯤꯗ ꯌꯨꯝꯁꯦ ꯅꯣꯡꯃ ꯅꯣꯡꯃꯒꯤ ꯃꯤꯅ ꯋꯥꯊꯤ ꯋꯥꯔꯦꯝ ꯉꯥꯡꯍꯜꯂꯤꯁꯤꯕꯨ ꯀꯩꯒꯤꯅꯣ? ꯍꯥ? ꯀꯩ ꯅꯨꯡꯉꯥꯏꯕꯅꯣꯕ ꯅꯪꯕꯣ?" "ꯑꯩꯁꯨ ꯀꯩ ꯇꯧꯒꯗꯕꯅꯣ ꯈꯪꯗꯕꯒꯤ꯫" "ꯅꯨꯄꯤ ꯑꯇꯣꯞꯄ ꯀꯣꯏꯒꯦ ꯍꯥꯏꯕ꯭ꯔꯥ? ꯅꯠꯇ꯭ꯔꯒ ꯑꯩꯈꯣꯏꯅ ꯆꯠꯇꯨꯅ ꯃꯧ ꯍꯥꯏꯅꯔꯨꯆꯣ ꯍꯥꯏꯕ꯭ꯔꯥ? ꯅꯪ ꯑꯊꯨꯕꯗꯅꯦ, ꯊꯥ 3ꯒꯤ ꯃꯅꯨꯡꯗ ꯃꯔꯣꯜ ꯂꯣꯜꯂꯛꯎ꯫ ꯑꯗꯨꯗ ꯂꯣꯟꯗ꯭ꯔꯦꯗꯅ, ꯑꯩꯈꯣꯏꯅ ꯁꯤꯟꯕꯗ ꯌꯥꯗꯕ ꯌꯥꯔꯣꯏ꯫" "ꯃꯥ ꯍꯜꯂꯛꯄ ꯉꯥꯏꯈꯤꯒꯦ꯫" "ꯍꯥꯏ, ꯃꯤꯒꯤ ꯋꯥꯔꯣꯏ ꯄꯣꯠ ꯄꯨꯈ꯭ꯔꯕꯤꯗꯨꯅ ꯀꯔꯤꯒꯤ ꯍꯜꯂꯛꯄꯅꯣ? ꯃꯤꯀꯣꯛ ꯊꯣꯡꯗꯨꯅ ꯅꯍꯩ ꯍꯩꯔꯕ, ꯋꯥꯈꯜ ꯈꯟꯊꯕ ꯉꯝꯂꯕ ꯅꯪꯅ ꯇꯧꯔꯤꯕꯁꯦ ꯃꯤꯅ ꯅꯣꯛꯅꯐꯝ ꯑꯣꯏꯔꯤꯁꯤ ꯈꯪꯗꯕ꯭ꯔꯣ ꯀꯔꯤꯝꯇ?" "ꯃꯥꯅ ꯑꯗꯨꯃꯥꯏꯅ ꯇꯧꯔꯝꯃꯤꯗꯣ ꯀꯩꯒꯤꯅꯣ?" "ꯑꯣ, ꯅꯪ ꯄꯥꯝꯗ꯭ꯔꯦꯌꯦ꯫ ꯐꯅ ꯐꯝ ꯆꯥꯎꯔꯁꯨ, ꯐꯅ ꯌꯨꯝ ꯀꯩ ꯅꯨꯡꯉꯥꯏꯕ ꯑꯣꯏꯔꯁꯨ, ꯁꯥꯒꯩ ꯈꯨꯀꯟ ꯄꯥꯡꯒꯜꯂꯁꯨꯅꯦ, ꯅꯪꯒꯤ ꯃꯑꯣꯡꯗꯣ ꯄꯥꯝꯗ꯭ꯔꯦꯌꯦ꯫" ꯑꯩ ꯃꯉꯣꯟꯗ ꯅꯣꯡꯃꯇ ꯃꯤꯅꯝꯈꯤꯗꯦ꯫ ꯑꯗꯨ ꯈꯟꯊꯕꯒꯤ ꯋꯥꯈꯜ ꯂꯩꯇ꯭ꯔꯦꯌꯦ ꯃꯥꯁꯨ꯫ ꯑꯗꯨꯅꯅꯦ, ꯅꯪꯅ ꯈꯟꯊꯔꯒ ꯑꯇꯣꯞꯄ ꯌꯦꯡꯉꯨ ꯍꯥꯏꯔꯤꯁꯤꯅꯦ ꯑꯩꯈꯣꯏꯅ꯫ ꯅꯪꯒꯤ ꯐꯤꯕꯝꯁꯤꯅ ꯀꯅꯥꯅ ꯑꯣꯐꯤꯁꯥꯔ ꯃꯥꯟꯒꯗꯣꯏꯅꯣ? ꯇꯝꯂꯨꯕꯒꯤ ꯃꯍꯩꯅꯤ ꯑꯩꯅ ꯑꯣꯏꯔꯤꯕ꯫ ꯑꯩ ꯀꯩꯁꯨ ꯀꯜꯂꯛꯇꯦ꯫ ꯅꯦꯅꯦꯁꯦ, ꯃꯥꯒꯤ ꯑꯊꯨꯕꯗ ꯍꯣꯡꯈꯤꯕ ꯋꯥꯈꯜꯗꯣ ꯑꯩ ꯁꯦꯡꯅ ꯉꯛꯇꯕ ꯉꯝꯗꯦ꯫ ꯑꯩ ꯌꯨꯝꯁꯤꯗ ꯆꯪꯉꯛꯑꯅꯨ ꯍꯥꯏꯕ꯭ꯔꯥ? ꯑꯗꯨꯇꯗꯤ ꯇꯧꯕꯤꯒꯅꯨ꯫ ꯑꯩ ꯃꯤꯒꯤ ꯃꯆꯥ ꯅꯤꯉꯣꯜ ꯑꯐꯕ ꯌꯦꯡꯕ ꯍꯧꯔꯒꯦꯀꯣ꯫ ꯅꯪꯁꯨ ꯌꯥꯗꯕ ꯌꯥꯔꯣꯏ꯫ ꯌꯥꯗ꯭ꯔꯦꯗꯅ, ꯑꯩꯈꯣꯏꯗꯤ ꯌꯥꯝ ꯋꯥꯔꯧꯅꯤ꯫ ꯅꯠꯇ꯭ꯔꯒ ꯅꯪꯅ ꯊꯥ 3ꯗ ꯑꯇꯣꯞꯄ ꯈꯪꯅꯩ ꯍꯥꯏꯕꯒꯤ ꯃꯃꯤ ꯇꯥꯍꯟꯒꯗꯕ꯫ ꯅꯦꯅꯦꯁꯦ, ꯑꯩ ꯌꯨꯝ ꯄꯥꯜꯂꯔꯣꯏ꯫ ꯐꯔꯦ, ꯐꯔꯦ꯫ ꯑꯩꯁꯨ ꯏꯄꯥꯝꯅꯤ ꯍꯥꯏꯅ ꯑꯃꯨꯛ ꯍꯟꯅ ꯆꯪꯉꯛꯑꯔꯣꯏ꯫ ꯑꯩꯅꯦ, ꯍꯧꯖꯤꯛꯃꯛ ꯍꯟꯈ꯭ꯔꯒꯦ꯫ ꯅꯪ ꯅꯨꯡꯉꯥꯏꯅ ꯂꯩꯍꯧꯔꯣ꯫ ꯌꯨꯝ ꯄꯥꯟꯒꯦꯔꯥ ꯄꯥꯜꯂꯣꯏꯒꯦꯔꯥ, ꯃꯤꯒ ꯐꯨꯅꯒꯦꯔꯥ ꯐꯨꯅꯔꯣꯏꯔꯥ, ꯄꯥꯎ ꯑꯝꯇ ꯇꯥꯍꯜꯂꯛꯀꯅꯨ꯫ ꯍꯥꯏꯕ ꯏꯟꯕ ꯏꯌꯥꯗꯨ ꯂꯩꯇ꯭ꯔꯦ꯫ ꯅꯦꯅꯦꯁꯦ, ꯑꯗꯨꯃꯥꯏꯅ ꯇꯧꯕꯤꯒꯅꯨ꯫ ꯌꯨꯝꯁꯦ ꯊꯥꯗꯣꯛꯄꯤꯒꯅꯨ꯫ ꯑꯩꯒꯤ ꯋꯥ ꯇꯥꯗ꯭ꯔꯕꯗ ꯀꯔꯤꯅꯣ ꯑꯩꯅ ꯇꯧꯔꯨꯗꯣꯏꯁꯤꯕꯣ? ꯑꯥꯔꯊ ꯊꯣꯛꯂꯤꯕ꯭ꯔꯕ ꯑꯩꯅ ꯁꯤꯗ ꯂꯥꯛꯄꯒꯤ? ꯑꯩꯒꯤ ꯃꯇꯝ ꯈꯔ ꯄꯤꯕꯤꯌꯨ꯫ ꯑꯗꯨꯒ ꯑꯔꯤꯞꯄ ꯀꯔꯤꯅꯣ ꯍꯥꯏꯕꯗꯣ ꯑꯩ ꯅꯦꯅꯦꯁꯤꯗ ꯈꯪꯍꯟꯖꯒꯦ꯫ ꯃꯁꯤꯗꯗꯤ ꯌꯥꯕꯤꯌꯨ꯫ ꯑꯩꯁꯨ ꯋꯥꯈꯜꯁꯦ ꯈꯟꯐꯝ ꯈꯪꯗ꯭ꯔꯦ꯫ ꯄꯥꯕꯨꯡꯁꯨ ꯌꯨꯝ ꯊꯥꯗꯣꯛꯄꯤꯒꯅꯨ ꯍꯥꯏꯅ ꯑꯃꯨꯛꯇ ꯊꯦꯝꯕꯤꯌꯨ꯫ ꯁꯦꯡꯗꯤ ꯁꯦꯡꯉꯤꯀꯣ꯫ ꯄꯣꯛꯄꯗꯒꯤ ꯃꯃꯥ ꯃꯁꯛ ꯈꯪꯍꯧꯗ꯭ꯔꯕ ꯑꯩꯅ ꯅꯦꯅꯦꯁꯤꯒꯤ ꯇꯝꯄꯥꯛꯇ ꯆꯥꯎꯔꯛꯈꯤꯕꯅꯤ꯫ ꯏꯃꯥꯃꯛꯅꯤ ꯈꯟꯖꯔꯤꯕ꯫ ꯑꯗꯨꯛ ꯊꯃꯣꯏ ꯁꯣꯛꯅ ꯍꯥꯏꯔꯕꯗ ꯑꯩꯅ ꯇꯥꯗ꯭ꯔꯗꯤ ꯃꯃꯥ ꯍꯥꯠꯄꯒꯤ ꯄꯥꯞ ꯁꯣꯏꯗꯅ ꯄꯨꯒꯅꯤ꯫ ꯑꯉꯥꯎꯕ, ꯑꯗꯨꯝꯅ ꯍꯥꯏꯕ ꯍꯧꯅꯗꯦ꯫ ꯑꯩ ꯂꯩꯔꯤꯁꯤꯗꯤ꯫ ꯅꯪꯅ ꯒ꯭ꯌꯥꯟ ꯇꯥꯕꯗꯣ ꯄꯥꯝꯃꯦ꯫ ꯃꯍꯧꯁꯥꯒꯤ ꯏꯌꯥꯗꯣ ꯑꯃꯨꯛꯇ ꯑꯣꯏꯔꯛꯑꯣꯀꯣ꯫ ꯑꯗꯣ ꯅꯦꯅꯦꯁꯦ, ꯄꯥꯕꯨꯡ ꯑꯝꯇ ꯊꯦꯝꯕꯤꯌꯨ꯫ ꯑꯩꯅ ꯆꯪꯉꯨꯔꯗꯤ ꯆꯩꯔꯛꯑꯅꯤ꯫ ꯃꯊꯛꯇ ꯀꯥꯔꯒ ꯉꯥꯏꯍꯥꯛ ꯄꯣꯊꯥꯔꯨꯒꯦ꯫ ꯋꯥꯈꯜꯅ ꯑꯩꯁꯦ ꯄꯣꯊꯥꯐꯝ ꯈꯪꯍꯟꯗ꯭ꯔꯦ꯫ ꯐꯔꯦ, ꯐꯔꯦ꯫ ꯆꯥꯛ ꯂꯣꯏꯁꯤꯜꯂꯒ ꯀꯧꯔꯛꯑꯒꯦ꯫ ꯉꯁꯥꯏ ꯃꯈꯩ ꯃꯈꯣꯏꯅ ꯁꯥꯟꯅꯔꯤꯕ ꯋꯥꯔꯤꯗꯨ ꯅꯟꯗꯣ ꯃꯆꯤ ꯑꯃꯗꯒꯤ ꯂꯨꯝꯗꯨꯅ ꯇꯥꯔꯤꯕꯅꯤ꯫ ꯃꯁꯤ ꯃꯩꯔꯥꯕꯅꯁꯨ ꯈꯪꯏ, ꯑꯗꯨꯕꯨ ꯈꯪꯁꯤꯟꯅꯗꯕ ꯁꯥꯔꯒ ꯃꯊꯛꯇ ꯑꯗꯨꯝ ꯀꯥꯈ꯭ꯔꯦ꯫ ꯃꯩꯔꯥꯕꯅ ꯀꯥꯈ꯭ꯔꯕ ꯃꯇꯨꯡ ꯅꯟꯗꯣꯒ ꯕꯤꯅꯨꯒ ꯋꯥꯔꯤ ꯃꯈꯥ ꯁꯝꯊꯍꯧꯔꯤ꯫ ꯅꯟꯗꯣꯅ, "ꯍꯩ, ꯅꯨꯄꯤ ꯃꯆꯥꯗꯣ ꯍꯣꯏꯅꯤ ꯃꯥꯏꯅꯤ ꯍꯥꯏꯔꯛꯇꯦ, ꯀꯩꯗꯧꯕ ꯌꯥꯎꯔꯖꯥꯠꯅꯣꯅꯦ? ꯃꯌꯨꯝꯁꯨ ꯍꯪꯍꯧꯗ ꯀꯝꯗꯧꯅꯤ ꯇꯧꯔꯤꯁꯤꯗꯤ? ꯃꯤꯗꯤ ꯑꯣꯟꯊꯣꯛꯅ ꯐꯕ ꯃꯥꯜꯂꯤ ꯅꯍꯥꯟꯗꯤ꯫ ꯏꯕꯦꯝꯃ, ꯅꯕꯨꯡꯗꯤ ꯃꯥꯅꯕꯨ ꯒ꯭ꯌꯥꯟ ꯇꯥꯔꯗꯤ ꯁꯝ ꯉꯥꯡꯕꯤ ꯂꯧꯒꯦꯔꯥ, ꯑꯃꯨꯕꯤ ꯂꯧꯒꯦꯔꯥ, ꯏꯌꯥꯗ ꯌꯥꯔꯦ꯫ ꯑꯩꯅꯦ ꯋꯥꯍꯩ ꯑꯃꯠꯇ ꯍꯥꯏꯔꯔꯣꯏ꯫" "ꯌꯥꯝꯕꯨꯡꯆꯥ, ꯊꯥ ꯑꯃꯅꯤꯗꯤ ꯌꯦꯡꯈꯤꯁꯤ꯫ ꯗꯤꯂꯤꯞꯅ ꯍꯥꯏꯕꯗ ꯃꯥ ꯅꯍꯥꯟꯒꯤ ꯅꯨꯄꯤꯗꯣ ꯃꯥꯜꯂꯤ, ꯃꯌꯨꯝꯗ ꯆꯠꯇꯨꯅ ꯆꯥꯒ ꯊꯛꯂꯨꯏ ꯍꯥꯏꯔꯤ꯫ ꯃꯄꯥꯗꯨꯁꯨ ꯊꯤꯀꯥ ꯇꯧꯕ ꯑꯣꯏꯔ ꯃꯥꯜꯂꯦ꯫ ꯑꯩꯈꯣꯏ ꯏꯕꯨꯡꯉꯣꯅ ꯀꯣꯏꯆꯦꯟ ꯆꯦꯟꯕꯤꯈꯤ ꯍꯥꯏꯔꯤ꯫" "ꯀꯥꯏꯗꯦ, ꯀꯥꯏꯗꯦ꯫ ꯆꯦꯟꯕꯤꯒꯦꯔꯥ, ꯆꯥ ꯊꯛꯀꯦꯔꯥ, ꯃꯥꯗ ꯅꯨꯄꯤꯗꯨꯒ ꯂꯣꯏꯅꯔꯒꯅꯦ, ꯍꯥꯟꯅꯒꯤꯁꯦ ꯀꯥꯎꯊꯣꯛꯑꯗꯤ ꯑꯩ ꯅꯨꯄꯤ ꯃꯆꯥꯗꯨꯒꯤ ꯑꯄꯥꯝꯕ ꯍꯪꯉꯒ ꯄꯤꯌꯣ ꯍꯥꯏꯕ ꯁꯣꯏꯗꯅ ꯄꯤꯒꯅꯤ꯫ ꯇꯥꯡꯒꯦꯔꯥ ꯍꯣꯡꯒꯦꯔꯥ꯫" "ꯐꯔꯦ, ꯈꯔ ꯂꯩꯔꯒ ꯄꯥꯎ ꯍꯪꯕ ꯍꯥꯏꯗꯨꯅꯤ꯫ ꯆꯥꯛ ꯂꯣꯏꯁꯤꯟꯕꯤꯈꯤꯒꯦ, ꯑꯃꯨꯛ ꯆꯥꯗꯅ ꯇꯨꯝꯈꯤ ꯇꯥꯔꯦ꯫ ꯍꯌꯦꯡꯗꯤ ꯑꯩꯒꯤꯁꯨ ꯊꯕꯛ ꯌꯥꯝ, ꯌꯨꯝꯗ ꯍꯟꯗ ꯌꯥꯔꯣꯏ꯫" "ꯍꯣꯏ, ꯍꯣꯏ, ꯍꯣꯏ, ꯂꯣꯏꯁꯤꯜꯂꯣ, ꯂꯣꯏꯁꯤꯜꯂꯣ꯫"